Good morning. Welcome to Times of Manipur. And you are watching, as usual, Coffee with Times of Manipur. Every day we do bring you very special guests in the field of art, culture, literature, and any other field. ꯑꯗꯣ ꯉꯁꯤꯁꯨ ꯃꯅꯤꯄꯨꯔꯒꯤ ꯐꯤꯜꯝꯒꯤ ꯇꯥꯏꯕꯪꯗ ꯃꯅꯤꯄꯨꯔ ꯐꯤꯜꯝꯁꯤꯒꯤ ꯑꯋꯥ ꯑꯅꯥ ꯄꯨꯝꯅꯃꯛ ꯑꯁꯤ ꯆꯍꯤ 20 ꯍꯦꯟꯅ ꯃꯥꯌꯣꯛꯅꯗꯨꯅ ꯂꯥꯛꯂꯕ, ꯃꯌꯥꯝꯒꯤ ꯁꯦꯕꯥ ꯇꯧꯔꯛꯂꯕ, ꯅꯨꯡꯉꯥꯏꯕꯁꯨ ꯀꯌꯥ ꯑꯃ ꯐꯪꯈ꯭ꯔꯕ, ꯑꯋꯥꯕꯁꯨ ꯀꯌꯥ ꯑꯃ ꯊꯦꯡꯅꯔꯕ ꯃꯤꯑꯣꯏ ꯑꯃ ꯄꯨꯁꯤꯟꯖꯔꯛꯀꯦ꯫ And we have none other than Sujit BB. So, Sujit, ꯈꯨꯔꯨꯝꯖꯔꯤ ꯑꯩꯈꯣꯏ ꯂꯪꯁꯤꯟꯕꯤꯔꯛꯁꯤ ꯑꯩꯈꯣꯏꯒꯤ ꯀꯩꯅꯣ ꯁ꯭ꯇꯨꯗꯤꯑꯣꯁꯤꯗ꯫ ꯁꯨꯖꯤꯠꯀꯤ ꯑꯩꯈꯣꯏ ꯃꯤꯡꯗꯤ ꯌꯥꯝ ꯇꯥꯖꯔꯦ, ꯃꯔꯨꯑꯣꯏꯅ ꯑꯩꯈꯣꯏ ꯊꯕꯥꯇꯣꯟꯒꯤ ꯐ꯭ꯔꯦꯟꯆꯥꯏꯖꯤꯁꯦ, ꯊꯕꯥꯇꯣꯟ 1 ꯑꯦꯟ 2, ꯍꯥꯏꯗꯤ ꯁꯒꯥꯛ ꯀꯥꯏꯅ ꯑꯩꯈꯣꯏꯒꯤ ꯀꯃꯔꯁꯤꯌꯦꯜꯒꯤ ꯂꯝ, ꯐꯤꯜꯝꯒꯤ ꯀꯃꯔꯁꯤꯌꯦꯜꯒꯤ, ꯃꯅꯤꯄꯨꯔꯤ ꯐꯤꯜꯝ ꯀꯃꯔꯁꯤꯌꯦꯜꯒꯤ ꯂꯥꯏꯟꯁꯤꯗꯗꯤ ꯊꯕꯥꯇꯣꯟ 1, ꯊꯕꯥꯇꯣꯟ 2ꯅ ꯍꯥꯏꯔꯒꯗꯤ ꯍꯦꯛꯇ ꯄꯩꯁꯥꯒ ꯌꯥꯝ ꯇꯥꯟꯈꯤꯕ ꯐꯤꯜꯝꯅꯤ꯫ ꯍꯦꯛꯇ ꯕꯣꯛꯁ ꯑꯣꯐꯤꯁꯁꯦ ꯑꯩꯈꯣꯏ ꯃꯇꯝ ꯑꯃ ꯈꯤꯇꯪ ꯗꯥꯎꯟ ꯑꯣꯏꯔꯀꯥꯟꯗ ꯍꯦꯛꯇ ꯃꯉꯥꯜ ꯑꯃ ꯊꯣꯛꯍꯟꯈꯤꯕꯅꯤ ꯀꯥꯏꯅ ꯍꯥꯏꯅꯔꯦꯕ꯫ ꯑꯗꯣ ꯁꯨꯖꯤꯠꯀꯤ ꯆꯍꯤ 20 ꯍꯦꯟꯅꯗꯤ ꯀꯦꯃꯦꯔꯥꯃꯦꯟ ꯑꯃ ꯑꯣꯏꯅ, ꯑꯦꯗꯤꯇꯔ ꯑꯃ ꯑꯣꯏꯅ ꯇꯧꯕꯤꯔꯦ, ꯑꯗꯨꯒ ꯐꯤꯜꯝꯅ ꯑꯩꯈꯣꯏꯒꯤ ꯀꯩꯅꯣꯗ ꯏꯃꯥ ꯂꯥꯏꯕ ꯇꯤꯚꯤꯗ ꯄꯨꯊꯣꯛꯄꯤꯗꯨꯅ, ꯑꯍꯥꯟꯕ ꯑꯣꯏꯅ ꯍꯣꯝ ꯄ꯭ꯔꯗꯛꯁꯟ ꯄꯨꯊꯣꯛꯄꯤꯗꯨꯅ ꯇꯧꯔꯦ꯫ ꯁꯤꯒꯤ ꯖꯔꯅꯤꯁꯤ ꯃꯇꯥꯡ ꯈꯤꯇꯪ ꯍꯥꯏꯕꯤꯌꯨꯕ, ꯍꯧꯒꯠꯂꯛꯄꯗꯒꯤ ꯀꯃꯥꯏꯅ ꯆꯪꯈ꯭ꯔꯕ, ꯑꯗꯩꯗꯤ ꯀꯃꯥꯏꯅ ꯇꯧꯔꯒ ꯄ꯭ꯔꯗꯛꯁꯟꯗ ꯂꯥꯛꯄꯤꯕ, ꯀꯃꯥꯏꯅ ꯇꯧꯔꯒ ꯗꯤꯔꯦꯛꯁꯟꯗ ꯂꯥꯛꯄꯤꯕ ꯍꯥꯏꯕ ꯑꯁꯤ ꯈꯤꯇꯪ ꯑꯩꯈꯣꯏꯗ ꯈꯪꯍꯟꯕꯤꯌꯨ꯫ ꯃꯅꯤꯄꯨꯔꯤ ꯐꯤꯂꯝ ꯗꯤꯖꯤꯇꯦꯜ ꯏꯔꯥ ꯍꯥꯏꯕ ꯇꯥꯔꯦ, ꯃꯅꯤꯄꯨꯔꯤ ꯗꯤꯖꯤꯇꯦꯜ ꯐꯤꯂꯝꯅ ꯍꯧꯔꯛꯄ 2002 ꯁ꯭ꯋꯥꯏꯁꯤꯗ ꯑꯩꯈꯣꯏꯒꯤ ꯂꯥꯃꯩꯒꯤ ꯄꯦꯔꯤꯌꯗ꯫ ꯂꯥꯃꯩꯒꯤ ꯃꯇꯨꯡ, ꯂꯥꯃꯩꯗꯒꯤ ꯍꯧꯔꯦ, ꯂꯥꯃꯩꯒꯤ ꯃꯇꯨꯡꯁꯤꯗ ꯍꯣꯏ꯫ ꯌꯥꯊꯪ ꯅꯝꯕꯔ 1 ꯑꯅ ꯑꯩꯈꯣꯏꯒꯤ ꯇꯥꯃꯣ ꯕꯤꯁ꯭ꯋꯥꯃꯤꯇ꯭ꯔꯒ꯫ ꯍꯣꯏ꯫ ꯃꯁꯤꯒꯤ ꯐꯤꯂꯝꯁꯤ ꯄꯨꯟꯁꯤꯗ ꯁꯨꯡꯀꯥꯎ ꯀꯥꯎꯕ ꯉꯝꯃꯣꯏꯗꯕ ꯍꯥꯏꯇꯥꯔꯦ꯫ ꯍꯣꯏ, ꯇꯥꯛꯄꯤꯌꯨ꯫ ꯌꯥꯊꯪ ꯅꯝꯕꯔ 1ꯁꯦ꯫ ꯍꯥꯏꯔꯤꯕ ꯐꯤꯂꯝꯁꯤ ꯑꯩꯈꯣꯏ ꯃꯅꯤꯄꯨꯔꯒꯤ, ꯅꯣꯔꯠ ꯏꯁꯀꯤ, ꯃꯅꯤꯄꯨꯔꯒꯤ ꯑꯣꯏꯅ ꯑꯩꯅ ꯁꯨꯝ ꯈꯟꯕꯗ ꯑꯇꯣꯞꯄ ꯐꯤꯂꯝ ꯂꯩꯔꯝꯕꯗꯤ ꯌꯥꯏꯀꯣ꯫ ꯑꯗꯨ ꯑꯩꯈꯣꯏ ꯒꯣꯋꯥꯗ ꯁꯨꯇꯤꯡ ꯇꯧꯋꯦꯕ꯫ ꯑꯣꯀꯦ꯫ ꯃꯇꯝꯗꯨꯗ꯫ ꯑꯣꯀꯦ꯫ ꯏꯁꯩꯒꯤ ꯁꯤꯀ꯭ꯋꯦꯟꯁ ꯈꯔ ꯒꯣꯋꯥꯗ ꯁꯨꯇꯤꯡ ꯇꯧꯋꯦ꯫ ꯑꯗꯨ ꯑꯩꯈꯣꯏ ꯃꯅꯤꯄꯨꯔꯒꯤ ꯑꯩꯈꯣꯏ 17 ꯆꯠꯂꯤ꯫ ꯍꯣꯏ꯫ ꯕꯁꯇ ꯆꯠꯂꯤ, ꯑꯗꯒꯤ ꯃꯊꯪ ꯃꯊꯪꯗ ꯒꯨꯋꯥꯍꯥꯇꯤꯗꯒꯤ ꯕꯦꯡꯒ꯭ꯂꯣꯔ ꯇ꯭ꯔꯦꯟ ꯆꯠꯂꯤ꯫ ꯕꯦꯡꯒ꯭ꯂꯣꯔ ꯇꯨ ꯒꯣꯋꯥꯁꯦ ꯑꯩꯈꯣꯏ ꯕꯥꯏ ꯔꯣꯗꯇ ꯀꯥꯔꯗ ꯆꯠꯂꯤ꯫ ꯃꯁꯤꯒꯤ ꯖꯔꯅꯤꯁꯤ ꯑꯗꯨꯛꯀꯤ ꯃꯇꯤꯛ ꯋꯥꯕ ꯖꯔꯅꯤ, ꯑꯗꯨꯒ ꯃꯐꯝꯗꯨ ꯌꯧꯔꯒ ꯑꯗꯨꯛꯀꯤ ꯃꯇꯤꯛ ꯅꯨꯡꯉꯥꯏꯕ ꯖꯔꯅꯤ꯫ ꯍꯣꯏ꯫ ꯍꯧꯖꯤꯛꯇꯤ ꯄ꯭ꯔꯗ꯭ꯌꯨꯁꯔꯁꯤ ꯉꯁꯤꯗꯤ ꯂꯥꯏꯕꯛ ꯊꯤꯗꯅ ꯑꯩꯈꯣꯏꯒꯤ ꯌꯥꯝꯅ ꯇꯥꯏꯕꯪꯄꯥꯜꯁꯤꯗꯒꯤ ꯍꯣꯏ, ꯍꯣꯏ꯫ ꯊꯣꯛꯈ꯭ꯔꯦ ꯍꯥꯏꯇꯥꯔꯦ꯫ ꯄ꯭ꯔꯗ꯭ꯌꯨꯁꯔ ꯌꯥꯝ ꯅꯨꯡꯉꯥꯏꯇꯦ ꯃꯥꯒꯤꯗꯃꯛꯇ꯫ ꯑꯣꯀꯦ꯫ ꯑꯗꯨ ꯍꯥꯏꯔꯤꯕ ꯐꯤꯂꯝꯁꯤ, ꯌꯥꯊꯪ ꯅꯝꯕꯔ 1ꯁꯦ, ꯌꯥꯊꯪ ꯅꯝꯕꯔ 1꯫ ꯍꯥꯏꯔꯤꯕ ꯐꯤꯂꯝꯁꯤ ꯀꯦꯃꯦꯔꯥꯃꯦꯟꯁꯨ ꯑꯩꯅ ꯑꯣꯏ, ꯑꯗꯨꯒ ꯒꯥꯔꯤꯁꯨ ꯕꯦꯡꯒ꯭ꯂꯣꯔ ꯇꯨ ꯒꯋꯥꯁꯦ ꯑꯩꯅ ꯊꯧꯏ꯫ ꯃꯇꯝꯗꯨꯗ ꯌꯥꯝ ꯅꯣꯛꯅꯤꯡꯕ, ꯑꯗꯨꯒ ꯌꯥꯝꯁꯨ ꯀꯤꯕ, ꯅꯤꯡꯁꯤꯡꯉꯨꯕꯗ ꯁ꯭ꯋꯥꯏ ꯁ꯭ꯋꯥꯏ ꯂꯥꯎꯕ ꯊꯧꯗꯣꯛ ꯈꯔ ꯊꯣꯛꯏ꯫ ꯑꯩꯈꯣꯏꯅ ꯕꯦꯡꯒ꯭ꯂꯣꯔ ꯇꯨ ꯒꯋꯥꯁꯤ 650 ꯀꯤꯂꯣꯃꯤꯇꯔꯁꯤ ꯕꯥꯏ ꯔꯣꯗꯇ ꯊꯧꯒꯗꯧꯕ ꯒꯥꯔꯤꯁꯤ ꯕꯦꯡꯒ꯭ꯂꯣꯔꯗꯒꯤ ꯑꯩꯈꯣꯏꯅ ꯋꯥꯏꯕꯅꯤ꯫ ꯍꯥꯏꯔꯤꯕ ꯒꯥꯔꯤꯁꯤ ꯃꯥꯔꯨꯇꯤ 800ꯅꯤ꯫ ꯑꯗ ꯑꯩꯈꯣꯏ ꯑꯉꯥꯡꯁꯤꯡꯅ ꯋꯥꯏꯔꯛꯄꯅꯤ꯫ ꯑꯗꯨꯗ ꯃꯣꯏꯅ ꯌꯥꯝ ꯁꯦꯡꯅ ꯂꯣꯡ ꯖꯔꯅꯤꯅꯤ ꯆꯠꯇꯣꯔꯤꯁꯦ ꯍꯥꯏꯅ ꯂꯧꯔꯛꯇꯕ ꯖꯥꯠꯅꯤ꯫ ꯑꯗꯨꯅ ꯃꯣꯏꯅ ꯌꯥꯝ ꯑꯁꯥꯡꯕ ꯆꯠꯂꯨꯔꯒꯗꯤ ꯃꯣꯏꯁꯨ ꯄꯩꯁꯥ ꯌꯥꯝ ꯍꯦꯟꯅꯤ ꯍꯥꯏꯕꯒꯤ ꯋꯥꯈꯜꯂꯣꯟꯗ ꯇꯧꯔꯤꯔꯥ ꯀꯩꯅꯣ ꯈꯪꯗ꯭ꯔꯦ꯫ ꯒꯥꯔꯤꯁꯤ ꯅꯨꯡꯗꯥꯡꯁꯤꯗ ꯄꯣꯔꯛꯑꯦ꯫ ꯑꯩꯈꯣꯏ ꯄꯨꯡ 10, 11ꯁꯤꯗ ꯆꯥꯛ ꯆꯥꯊꯣꯛꯑꯦ ꯑꯩꯈꯣꯏ ꯃꯌꯥꯝꯁꯦ꯫ ꯑꯗꯨꯒ ꯅꯨꯡꯗꯥꯡꯁꯤ ꯊꯧꯕ ꯍꯧꯔꯦ꯫ ꯊꯧꯔꯦ, ꯑꯗꯒꯤ ꯆꯥꯛ ꯆꯥꯔꯕꯅꯤꯅ ꯈꯔ ꯈꯔꯁꯨ ꯇꯨꯝꯅꯤꯡꯕꯒꯨꯝ ꯂꯥꯛꯀꯨꯝ ꯊꯧꯔꯦ꯫ ꯃꯤꯒꯤ ꯂꯝꯕꯤ ꯑꯄꯥꯛꯄ 4 ꯂꯦꯟꯅꯤ, 2 ꯂꯦꯟꯅꯤ, ꯊꯧꯔꯦ꯫ ꯑꯗꯨꯒ ꯄꯨꯡ 1 ꯇꯥꯔꯛꯄ, ꯑꯍꯤꯡꯒꯤ ꯄꯨꯡ 1, 2 ꯇꯥꯔꯛꯄꯁꯤꯗ ꯄꯝꯆꯔ ꯇꯧꯔꯦ ꯃꯅꯤꯡꯒꯤ꯫ ꯀꯔꯥꯏꯋꯥꯏ ꯖꯒꯥꯗ ꯇꯧꯒꯦ? ꯑꯁ, ꯖꯒꯥꯁꯤ ꯇꯪꯈꯥꯏꯃꯨꯛ ꯆꯠꯂꯀꯥꯟꯗ ꯈꯔ ꯊꯧꯈ꯭ꯔ ꯃꯇꯨꯡꯗꯅꯤ꯫ ꯑꯄꯥꯛꯄ ꯐꯥꯔꯝ ꯍꯥꯎꯁ ꯀꯌꯥꯝ ꯂꯩ, ꯌꯥꯝ ꯐꯖꯕ ꯖꯒꯥ ꯑꯃꯗ ꯇꯧꯔꯝꯃꯤ꯫ ꯑꯗꯨ ꯅꯨꯡꯗꯥꯡꯁꯤꯗ ꯑꯩꯈꯣꯏ ꯀꯔꯤꯝ ꯎꯗꯦ꯫ ꯃꯦꯡꯒ꯭ꯂꯣꯔ ꯌꯧꯗ꯭ꯔꯤꯉꯩ ꯃꯔꯛꯇ꯫ ꯑꯣꯀꯦ꯫ ꯑꯗꯨꯒꯗꯤ ꯍꯦꯛꯇ ꯒꯥꯔꯤꯁꯤ ꯁ꯭ꯄꯦꯌꯔ ꯌꯥꯎꯔꯝꯗꯕꯅꯤ꯫ ꯍꯥꯏꯕꯗꯤ 650 ꯊꯧꯒꯗꯕ ꯒꯥꯔꯤꯁꯤ ꯁ꯭ꯄꯦꯌꯔ ꯌꯥꯎꯔꯝꯗꯕꯅꯦꯕ꯫ ꯑꯁ, ꯃꯗꯩꯗꯤ ꯑꯩꯈꯣꯏꯁꯤ ꯀꯩꯅꯣ ꯇꯧꯔꯤꯁꯤꯗꯦꯅ, ꯒꯥꯔꯤ ꯃꯇꯝꯗꯨꯗ ꯃꯣꯕꯥꯏꯜꯁꯦ ꯑꯃꯃꯝ ꯄꯥꯏꯅꯩ, ꯑꯗꯒꯤ ꯑꯩꯈꯣꯏ ꯒꯥꯔꯤꯁꯤꯅ ꯈ꯭ꯋꯥꯏ ꯁꯣꯜꯂꯤ, ꯒꯥꯔꯤ ꯑꯍꯨꯝ ꯆꯠꯄꯅꯤ꯫ ꯒꯥꯔꯤ ꯑꯅꯤ ꯑꯃꯗꯤ ꯈꯔ ꯌꯥꯡꯂꯞ ꯊꯧꯈ꯭ꯔꯦꯕ꯫ ꯑꯗꯩꯗꯤ ꯅꯦꯠꯋꯥꯛꯁꯤ ꯉꯥꯏꯍꯥꯛ ꯑꯃꯨꯛ ꯐꯪꯅꯗꯗꯅ ꯇꯧꯔꯦ꯫ ꯑꯗꯨꯒ ꯐꯪꯅꯕꯗꯒꯤ, "ꯑꯦ, ꯅꯪꯒꯤꯁꯨ, ꯅꯪ ꯒꯥꯔꯤꯗꯣ ꯃꯃꯥꯏ ꯑꯝꯇ ꯂꯩꯔꯛꯑꯣ, ꯑꯩꯈꯣꯏ ꯒꯥꯔꯤꯁꯦ ꯄꯝꯆꯔ ꯇꯧꯔꯦ, ꯑꯝꯇ ꯂꯥꯛꯑꯣ" ꯍꯥꯏꯔ ꯀꯥꯟꯁꯤꯗ, ꯃꯥꯏ ꯒꯥꯔꯤꯁꯦ ꯑꯃꯨꯛ ꯃꯃꯥꯏ ꯂꯩꯔꯛꯑꯒ ꯑꯩꯈꯣꯏ ꯅꯥꯛꯁꯤ ꯌꯧꯔꯀꯥꯟꯁꯤꯗ ꯃꯥꯒꯤꯁꯤꯅ ꯁ꯭ꯄꯦꯌꯔꯗꯤ ꯌꯥꯎꯔꯝꯃꯒ ꯅꯨꯡꯁꯤꯠ ꯑꯃꯨꯛ ꯌꯥꯎꯔꯝꯗꯕꯅꯦꯕ꯫ ꯁ꯭ꯄꯦꯌꯔ ꯇꯥꯌꯔꯁꯦ꯫ ꯁ꯭ꯄꯦꯌꯔꯗꯤ ꯌꯥꯎꯔꯝꯃꯤ, ꯃꯥꯒꯤꯅ ꯅꯨꯡꯁꯤꯠ ꯌꯥꯎꯔꯝꯗꯕ꯫ ꯑꯗꯨꯃꯥꯏꯅ ꯇꯧꯔ ꯑꯍꯤꯡꯁꯤ ꯂꯦꯛꯃꯤꯟꯅꯔꯒ ꯅꯣꯡꯉꯥꯜꯂꯀꯥꯟꯗꯗꯤ ꯃꯐꯝꯁꯤ ꯍꯦꯛꯇ ꯁꯟꯐ꯭ꯂꯥꯋꯔ ꯅꯨꯃꯤꯠꯂꯩꯁꯦ ꯍꯦꯛꯇ ꯄꯥꯛꯇꯛꯅꯅ ꯁꯥꯠꯂꯒ ꯍꯦꯛꯇ ꯐꯖꯕ ꯖꯒꯥ ꯑꯃ ꯑꯣꯏꯔꯝꯃꯣ? ꯍꯦꯛꯇ ꯐꯖꯈ꯭ꯔꯕ ꯖꯒꯥ ꯑꯃ ꯑꯣꯏꯔꯝꯃꯦ꯫ ꯑꯗꯒꯤ ꯑꯁ, ꯃꯁꯤ ꯁꯤ ꯖꯒꯥꯁꯤꯗꯕꯨ ꯁꯨꯇꯤꯡꯁꯤ ꯇꯧꯁꯤꯜꯂꯁꯤ, ꯏꯁꯩꯁꯤ ꯇꯧꯁꯤꯅ ꯇꯧ ꯀꯥꯟꯁꯤꯗ ꯑꯃꯨꯛ ꯍꯦꯔꯣꯏꯅꯤꯁꯤꯅ ꯒꯥꯔꯤ ꯑꯃꯗ ꯑꯃꯨꯛ ꯌꯥꯎꯈꯤꯕꯅꯦꯕ꯫ ꯍꯦꯔꯣꯁꯤꯅ ꯑꯩꯈꯣꯏ ꯃꯅꯥꯛ ꯌꯥꯎꯔꯒ, ꯃꯇꯝꯗꯨ ꯔꯣꯃꯦꯁꯅ ꯀꯨꯝꯃꯤ꯫ ꯈꯨꯔꯥꯏꯗꯒꯤ ꯑꯩꯈꯣꯏ ꯔꯣꯃꯦꯁꯅ ꯀꯨꯝꯃꯤ꯫ ꯑꯗꯒꯤ ꯅꯨꯄꯤꯅ ꯊꯣꯏ, ꯍꯣꯏ, ꯍꯣꯏ꯫ ꯋꯥꯡꯈꯩꯗꯒꯤ꯫ ꯍꯧꯖꯤꯛꯇꯤ ꯃꯌꯨꯝ ꯄꯥꯟꯈ꯭ꯔꯦ꯫ ꯑꯣꯂꯦꯟꯅ꯫ ꯑꯣꯂꯦꯟ ꯃꯕꯨꯡ ꯃꯌꯥꯝꯕ ꯁꯥꯏ꯫ ꯃꯌꯥꯝꯕ ꯁꯥꯏ, ꯍꯣꯏ꯫ ꯑꯗꯨꯃꯥꯏꯅ ꯇꯧꯗꯅ ꯍꯥꯏꯔꯤꯕ ꯐꯤꯂꯝꯁꯤ ꯅꯝꯃꯨꯏ꯫ ꯑꯣꯖꯥ ꯕꯤꯃꯣꯜꯅ ꯗꯤꯔꯦꯛꯁꯟ ꯄꯤꯕ꯭ꯔꯥ? ꯗꯤꯔꯦꯛꯁꯟꯗꯤ ꯑꯣꯖꯥ ꯕꯤꯁ꯭ꯋꯥꯃꯤꯇ꯭ꯔꯅꯤ꯫ ꯑꯣꯖꯥ ꯕꯤꯁ꯭ꯋꯥꯃꯤꯇ꯭ꯔ ꯄꯤꯕ꯭ꯔꯥ? ꯏꯗꯤꯇꯔꯗꯤ ꯗꯥ ꯕꯤꯃꯣꯜ ꯑꯣꯏ ꯃꯇꯝꯗꯨꯗ꯫ ꯑꯣꯀꯦ, ꯍꯣꯏ, ꯍꯣꯏ꯫ ꯑꯗꯨꯃꯥꯏꯅ ꯇꯧꯔꯒ ꯅꯝꯕꯁꯨ ꯌꯥꯗ꯭ꯔꯦ꯫ ꯒꯣꯋꯥ ꯌꯧꯔꯦ꯫ ꯑꯗꯒꯤ ꯒꯥꯔꯤꯁꯦ ꯑꯗꯨꯛꯀꯤ ꯃꯇꯤꯛ ꯁꯣꯟꯕꯅꯤꯅ ꯅꯨꯡꯉꯥꯏꯇꯗꯅ ꯆꯠꯂꯦ, ꯌꯥꯝ ꯋꯥꯅ ꯆꯠꯂꯦ꯫ ꯑꯗꯣ ꯄꯥꯝꯖꯕꯒꯤ ꯍꯥꯏꯒꯗ꯭ꯔꯥ, ꯆꯠꯂꯦ, ꯌꯧꯔꯦ꯫ ꯃꯐꯝꯗꯨ ꯌꯧꯕꯗꯗꯤ ꯉꯁꯥꯏꯒꯤ ꯖꯔꯅꯤꯒꯤ ꯑꯋꯥꯕꯁꯦ꯫ ꯂꯣꯏꯅ ꯀꯥꯎꯊꯣꯛꯑꯒ, ꯆꯥꯕꯣꯏ ꯆꯥꯗꯕꯣꯏ, ꯖꯔꯅꯤꯗꯨ ꯇꯧꯔꯒ, ꯀꯦꯃꯦꯔꯥ ꯀꯥꯞꯄꯒ, ꯁꯨꯇꯤꯡ ꯇꯧꯔꯒ ꯒꯣꯋꯥꯗꯒꯤ ꯍꯜꯂꯛꯑꯦ꯫ ꯑꯗꯣ ꯍꯥꯏꯔꯤꯕ ꯐꯤꯂꯝꯁꯤ ꯑꯩꯒꯤꯗꯤ ꯂꯥꯏꯐꯇ ꯌꯥꯝꯅ ꯅꯨꯡꯉꯥꯏꯈꯤꯕ, ꯌꯥꯝꯅ ꯃꯔꯨꯑꯣꯏꯕ ꯐꯤꯂꯝ꯫ ꯑꯗꯨꯅ ꯐꯤꯂꯝꯒꯤ ꯃꯇꯥꯡꯗ, ꯐꯤꯂꯝꯒꯤ ꯐꯤꯜꯁꯤꯗ ꯋꯥꯔꯤ ꯍꯦꯛ ꯁꯥꯔꯛꯄ ꯃꯇꯝꯗ, ꯑꯩ ꯏꯁꯥꯒꯤ ꯍꯣꯝ ꯄ꯭ꯔꯗꯛꯁꯟꯁꯦ ꯅꯤꯡꯁꯤꯡꯉꯒꯁꯨ ꯑꯅꯤꯁꯨꯕꯗ ꯅꯤꯡꯁꯤꯡꯉꯦ꯫ ꯁꯤ ꯐꯤꯂꯝꯁꯤꯅ ꯌꯥꯊꯪ ꯅꯝꯕꯔ 1꯫ ꯌꯥꯊꯪ ꯅꯝꯕꯔ 1ꯁꯤꯅ ꯍꯥꯟꯅ ꯍꯦꯛꯇ ꯅꯤꯡꯁꯤꯡꯉꯦ꯫ ꯑꯗ ꯁꯨꯃꯥꯏꯅ ꯇꯧꯗꯅ ꯐꯤꯂꯝꯗꯨ ꯃꯌꯥꯝꯅ ꯑꯗꯨꯝ ꯄꯥꯝꯅꯈꯤꯕ, ꯃꯅꯤꯄꯨꯔ ꯚꯥꯕꯣꯛꯅ ꯈꯔ ꯃꯈꯩꯗꯤ ꯌꯥꯕꯤꯈꯤꯕ꯭ꯔꯥ ꯍꯥꯏꯅ ꯈꯜꯂꯦ꯫ ꯌꯦꯡꯁꯦ, ꯑꯅꯤ ꯑꯍꯨꯝꯂꯛ ꯌꯦꯡꯁꯦ꯫ ꯑꯗꯨꯒꯤ ꯃꯊꯪꯗ ꯏꯃꯥ ꯂꯥꯏꯐꯗꯕꯤ, ꯑꯩꯒꯤꯗ ꯑꯃꯨꯛ ꯂꯥꯛꯆꯔꯒꯦ꯫ ꯏꯃꯥ ꯂꯥꯏꯐꯗꯕꯤꯁꯤ ꯁꯠꯇꯤꯁꯒꯔꯗ ꯃꯥ ꯒꯨꯔꯤꯌꯥꯅ ꯃꯣꯏꯒꯤ ꯂꯣꯟꯗ ꯑꯩꯈꯣꯏꯁꯤ ꯃꯅꯤꯄꯨꯔꯒꯤ ꯇꯤꯝ ꯑꯃ ꯅꯝꯕ ꯆꯠꯂꯦ꯫ ꯃꯇꯝꯗꯨꯗ ꯑꯩꯈꯣꯏ ꯀ꯭ꯔꯤꯃꯤꯜ ꯁꯨꯔꯥꯏꯁꯝꯅ ꯃꯇꯝꯗꯨꯗ ꯁꯠꯇꯤꯁꯒꯔꯗꯒꯤ ꯄ꯭ꯔꯗ꯭ꯌꯨꯁꯔꯁꯤꯒ ꯃꯣꯏꯅꯤ ꯐ꯭ꯔꯦꯟ ꯁꯥꯔꯀꯜ ꯑꯣꯏꯕꯗꯒꯤ, ꯈꯪꯅꯕꯗꯒꯤ ꯃꯅꯤꯄꯨꯔꯗꯒꯤ ꯇꯤꯝꯁꯤ ꯀꯧꯁꯤꯜꯂ ꯅꯝꯁꯦꯅ ꯇꯧꯕꯗꯒꯤ ꯑꯩꯈꯣꯏ ꯆꯪꯉꯒ ꯑꯗꯨꯃꯥꯏꯅ ꯅꯝꯈꯤꯕꯅꯤ꯫ ꯅꯝꯕ ꯃꯇꯝꯁꯤꯗ ꯐꯤꯂꯝꯁꯤ ꯃꯣꯏꯒꯤꯗꯤ, ꯃꯣꯏ ꯑꯥꯔꯇꯤꯁꯁꯤꯡꯁꯤ ꯑꯗꯨꯛꯀꯤ ꯃꯇꯤꯛ ꯑꯩꯈꯣꯏ ꯁꯣꯝꯒ ꯌꯦꯡꯅꯕꯗ ꯈꯤꯇꯪ ꯈꯔꯗꯤ ꯈꯦꯠꯅꯔꯦ꯫ ꯃꯣꯏꯒꯤꯗꯤ ꯑꯗꯨꯛꯀꯤ ꯃꯇꯤꯛ ꯑꯥꯔꯇꯤꯁꯁꯤꯡꯁꯤ ꯌꯥꯝ ꯊꯋꯥꯏ ꯌꯥꯎꯕ ꯍꯥꯏꯒꯗ꯭ꯔꯥ, ꯁꯨꯇꯤꯡ ꯇꯧꯒꯗꯕ ꯄꯦꯔꯦꯠ ꯄꯨꯡꯁꯤꯗꯒꯤ ꯄꯨꯡ 3 ꯃꯃꯥꯡꯗ, 4 ꯃꯃꯥꯡꯗ ꯂꯥꯛꯑꯒ ꯁ꯭ꯀ꯭ꯔꯤꯞꯁꯤ ꯂꯧꯔꯒ ꯄꯥꯗꯅ, ꯑꯉꯥꯡ ꯃꯆꯥꯗꯧꯅꯀꯣ, ꯂꯥꯏꯔꯤꯛꯁꯦ ꯁ꯭ꯀ꯭ꯔꯤꯞꯁꯤ ꯄꯥꯔꯒ ꯇꯧ ꯂꯩꯌꯦꯕ꯫ ꯑꯗꯨꯃꯥꯏꯅ ꯇꯧꯔꯒ ꯁꯨꯇꯤꯡꯁꯤ ꯇꯧꯏ꯫ ꯑꯗ ꯍꯥꯏꯔꯤꯕ ꯁ꯭ꯀ꯭ꯔꯤꯞꯁꯤ ꯑꯩꯅ ꯐꯖꯃꯟꯈꯤꯗꯅ, ꯑꯩꯁ, ꯃꯁꯤꯗꯤ ꯑꯩꯈꯣꯏ ꯃꯅꯤꯄꯨꯔꯗꯁꯨ ꯊꯣꯛꯑꯒ ꯃꯁꯤ ꯑꯩꯈꯣꯏꯒꯤ ꯚꯔꯖꯟꯗ ꯑꯃꯨꯛꯇꯪ ꯅꯝꯕ ꯌꯥꯏꯅ, ꯁ꯭ꯀ꯭ꯔꯤꯞꯁꯦ ꯑꯩꯅ ꯐꯖꯅ ꯈꯪꯗꯣꯛꯑꯀꯥꯟꯗ ꯑꯗꯨꯃꯥꯏꯅ ꯇꯧꯔꯒ ꯍꯦꯛ ꯊꯣꯛꯂꯛꯄꯒ ꯑꯗꯨꯝ ꯌꯥꯏꯐ ꯊꯧꯅꯤ ꯇꯧꯔꯒ ꯅꯝꯈꯤꯕꯅꯤ꯫ ꯌꯥꯝ ꯊꯨꯅꯁꯨ ꯅꯝꯈꯤ꯫ ꯌꯥꯝ ꯐꯖꯕ ꯐꯤꯂꯝꯁꯨ ꯑꯣꯏ, ꯌꯥꯝ ꯐꯖꯕ ꯑꯗꯨꯕꯨ ꯃꯇꯝꯗꯨꯗꯗꯤ ꯌꯥꯝ ꯃꯌꯥꯝꯅ ꯌꯥꯝ ꯈꯪꯕ, ꯌꯥꯝꯅ ꯃꯌꯥꯝꯅ ꯚꯥꯁ ꯑꯣꯏꯅ ꯈꯪꯕ ꯐꯤꯂꯝ ꯑꯃꯗꯤ ꯑꯣꯏꯈꯤꯗꯕ꯭ꯔꯥꯅ ꯈꯜꯂꯤ꯫ ꯏꯃꯥ ꯂꯥꯏꯐꯗꯕꯤ ꯀꯃꯔꯁꯤꯌꯦꯜꯂꯤ ꯌꯥꯝꯅ ꯐꯤꯂꯝꯗꯤ ꯌꯥꯝ ꯐꯖꯕ ꯐꯤꯂꯝꯅꯦꯅ ꯈꯜꯂꯤ꯫ ꯀꯃꯔꯁꯤꯌꯦꯜꯂꯤ ꯈꯟꯗꯕ ꯄꯣꯠꯅꯤꯅꯀꯣ꯫ ꯍꯧꯖꯤꯛꯁꯦ ꯁꯦꯟꯁꯤꯇꯤꯚ ꯑꯣꯏꯕ ꯐꯤꯂꯝ꯫ ISTVꯗ ꯏꯝꯄꯦꯛꯇ ꯀꯩꯒꯨꯝꯕ ꯂꯥꯛꯄ ꯃꯇꯝꯗ ꯑꯩ ꯊꯕꯛ ꯑꯇꯩ ꯂꯣꯏ ꯊꯥꯗꯣꯛꯑꯒ ꯍꯥꯏꯔꯤꯕ ꯐꯤꯂꯝꯁꯤ ꯂꯥꯛꯑꯗꯤꯕ ꯑꯩ ꯑꯗꯨꯝ ꯐꯝꯃꯒ ꯌꯦꯡꯉꯦ, ꯊꯕꯛ ꯑꯇꯩ ꯂꯣꯏ ꯀꯥꯎꯔꯒ꯫ ꯅꯨꯡꯁꯤꯕ, ꯑꯩꯒꯤ ꯌꯥꯝ ꯅꯨꯡꯁꯤꯕ ꯐꯤꯂꯝ ꯑꯃꯁꯨ ꯑꯣꯏꯌꯦꯕ ꯏꯃꯥ ꯂꯥꯏꯐꯗꯕꯤꯁꯦ꯫ ꯑꯗꯨꯃꯥꯏꯅ ꯇꯧꯔꯒ ꯌꯥꯝ ꯐꯖꯕ ꯐꯤꯂꯝ, ꯌꯥꯝ ꯐꯖꯕ ꯐꯤꯂꯝꯁꯤꯡ ꯑꯍꯨꯝ ꯃꯔꯤ ꯈꯛꯇꯪ ꯑꯩꯈꯣꯏꯅ ꯄꯟꯖꯕꯗ ꯑꯗꯨꯝ ꯌꯥꯎꯔꯤꯕ ꯐꯤꯂꯝꯅꯤ ꯏꯃꯥ ꯂꯥꯏꯐꯗꯕꯤꯁꯦ ꯑꯗꯨꯝ꯫ ꯑꯗꯨꯃꯥꯏꯅ ꯇꯧꯈꯤꯕꯅꯤ꯫ ꯑꯗꯨ ꯑꯩꯈꯣꯏꯒꯤ ꯀꯃꯥꯏꯅ ꯑꯩꯈꯣꯏꯒꯤ ꯀꯦꯃꯦꯔꯥ ꯋꯥꯔꯛꯁꯦ ꯑꯗꯨꯒ ꯑꯦꯗꯤꯇꯤꯡꯁꯦ ꯀꯃꯥꯏꯅꯗꯤ ꯆꯪꯈꯤꯒꯦ ꯑꯩꯈꯣꯏ ꯍꯧꯒꯠꯂꯛꯄꯁꯤꯗ? ꯑꯩꯁꯦ ꯑꯍꯥꯟꯕꯗ ꯀꯦꯃꯦꯔꯥꯅꯤ꯫ ꯑꯍꯥꯟꯕꯗ ꯀꯦꯃꯦꯔꯥ ꯀꯥꯞꯄꯤ꯫ ꯑꯗꯒꯤꯗꯤ ꯁꯨꯝ ꯀꯦꯃꯦꯔꯥ ꯁꯨꯝ ꯀꯥꯞꯄꯝꯕꯗ ꯑꯩꯒꯤ ꯁ꯭ꯇꯨꯗꯤꯑꯣ 2001ꯗ ꯑꯩꯒꯤ ꯁ꯭ꯇꯨꯗꯤꯑꯣ ꯑꯩꯒꯤ ꯁꯦꯄꯔꯦꯠ ꯑꯩꯒꯤ ꯇꯣꯉꯥꯟꯅ ꯍꯥꯡꯉꯤ꯫ ꯑꯗꯨꯗꯒꯤ ꯑꯩꯁꯦ ꯁꯨꯝ ꯀꯦꯃꯦꯔꯥ ꯁꯨꯝ ꯀꯥꯞꯄꯛꯄꯗꯒꯤ ꯁꯨꯝ ꯂꯣꯏ ꯈꯪꯅꯤꯡꯉꯛꯑꯦꯕ꯫ ꯏꯗꯤꯇꯤꯡꯁꯨ ꯇꯧꯅꯤꯡꯉꯦ, ꯑꯗꯒꯤ ꯂꯣꯏ ꯇꯧꯅꯤꯡꯉꯦ꯫ ꯑꯗꯩꯗꯤ ꯑꯩꯅ ꯁꯨꯝ ꯏꯀ꯭ꯋꯤꯞꯃꯦꯟꯁꯦ ꯃꯊꯪ ꯃꯊꯪ ꯁꯨꯝ ꯇꯞ ꯇꯞꯅ ꯂꯩꯖꯔꯒ ꯑꯩ ꯌꯨꯝꯗ, ꯑꯩꯒꯤ ꯁ꯭ꯇꯨꯗꯤꯑꯣꯗ ꯇꯣꯉꯥꯟꯅ ꯑꯗꯨꯃꯥꯏꯅ ꯇꯧꯈꯤꯕꯅꯤ꯫ ꯑꯗꯣ ꯍꯧꯖꯤꯛꯀꯤ ꯐꯤꯂꯝꯁꯤ ꯃꯊꯪ ꯃꯊꯪ ꯍꯥꯏꯕꯗꯤ ꯌꯥꯝ ꯃꯈꯜ ꯃꯈꯜꯒꯤ ꯐꯤꯂꯝ ꯊꯦꯡꯅꯔꯦ꯫ ꯑꯗꯣ ꯊꯕꯥꯇꯣꯟꯁꯤ ꯀꯃꯥꯏꯅ ꯃꯁꯤ ꯀꯟꯁꯤꯞ ꯇꯧꯕꯤꯈꯤꯕꯅꯣ? ꯊꯕꯥꯇꯣꯟꯁꯤ ꯑꯩꯐꯥꯎꯗ, ꯑꯩ ꯏꯁꯥꯐꯥꯎꯗ ꯍꯧꯖꯤꯛꯁꯦ ꯁꯨꯝ ꯈꯜꯂꯨꯕꯗ ꯑꯩ ꯏꯊꯟꯇ ꯉꯛꯄ ꯐꯥꯎꯔꯤ ꯊꯕꯥꯇꯣꯟꯁꯦ꯫ ꯊꯕꯥꯇꯣꯟꯁꯦ ꯑꯩꯈꯣꯏ ꯅꯝꯃꯛꯄ ꯂꯣꯏꯔꯕ ꯐꯥꯎꯗ, ꯏꯗꯤꯇꯤꯡ ꯄ꯭ꯔꯣꯁꯦꯁ ꯄꯨꯔꯥ ꯂꯣꯏꯔꯕ, ꯔꯤꯂꯤꯁ ꯇꯧꯗꯧꯔ ꯐꯥꯎꯗ ꯑꯩ ꯁꯨꯃꯥꯏꯅ ꯇꯧꯔꯛꯀꯅꯤ ꯍꯥꯏꯁꯦ ꯑꯩ ꯁꯨꯝ ꯈꯟ ꯈꯟꯈꯤꯗꯦꯕ ꯃꯃꯥꯡꯗ꯫ ꯑꯗꯨꯒꯗꯤ ꯊꯕꯥꯇꯣꯟꯁꯤ ꯃꯇꯝꯗꯨꯗ ꯑꯩꯈꯣꯏꯁꯨ ꯁꯦꯟ ꯊꯨꯝ ꯌꯥꯝ ꯄꯥꯏꯕ, ꯌꯥꯝ ꯀꯩꯅꯣ ꯇꯧꯕ ꯅꯠꯇꯕꯅꯤꯅ, ꯄ꯭ꯔꯗ꯭ꯌꯨꯁꯔ ꯑꯃ ꯑꯣꯏꯔꯛꯄ ꯍꯥꯏꯁꯦ ꯌꯥꯝ ꯋꯥꯏ꯫ ꯃꯇꯝꯗ ꯑꯩꯅ ꯀꯦꯃꯦꯔꯥꯁꯨ ꯀꯥꯞꯄꯤ, ꯏꯗꯤꯇꯔꯁꯨ ꯑꯣꯏ, ꯑꯗꯒꯤ ꯄ꯭ꯔꯗ꯭ꯌꯨꯁꯔꯁꯨ ꯑꯣꯏ, ꯑꯗꯒꯤ ꯃꯌꯥꯝꯒꯤ ꯄꯦꯟꯅꯕꯁꯨ ꯍꯣꯠꯅꯩ꯫ ꯑꯗ ꯌꯥꯝ ꯋꯥꯕ ꯑꯃ ꯑꯣꯏꯈꯤ꯫ ꯌꯥꯝ ꯋꯥꯅ ꯍꯣꯠꯅꯈꯤ ꯊꯕꯥꯇꯣꯟ 1ꯁꯦ꯫ ꯑꯗꯒꯤ ꯑꯗꯨꯒ ꯉꯁꯥꯏꯒꯤ ꯔꯤꯂꯤꯁ ꯇꯧꯔꯀꯥꯟꯁꯤꯗ, ꯔꯤꯂꯤꯁꯀ ꯇꯧꯕꯒꯁꯦ ꯕꯣꯔꯗꯇꯒ, ꯃꯇꯝꯗꯨ ꯕꯣꯔꯗꯇ ꯇꯧꯏ, ꯕꯣꯔꯗꯇ ꯇꯧꯕꯁꯦ ꯑꯩꯈꯣꯏ ꯃꯤꯒꯁꯦ ꯏꯟꯊꯤ ꯅꯨꯡꯉꯥꯏꯅ ꯈꯪꯄꯣꯠꯇꯦꯗ, ꯌꯥꯝ ꯐꯖꯅ ꯌꯦꯡꯄꯣꯠꯇ꯭ꯔꯤꯕ꯫ ꯏꯟꯚꯥꯏꯇꯦꯁꯟ ꯈꯔ ꯌꯦꯡꯉꯒ ꯑꯗꯨꯝ ꯄ꯭ꯔꯤꯃꯤꯌꯔ ꯁꯣꯁꯦ, ꯄ꯭ꯔꯤꯃꯤꯌꯔꯁꯤ ꯏꯟꯚꯥꯏꯇꯦꯁꯟ ꯈꯔ ꯌꯦꯡꯉꯒ ꯇꯤꯀꯦꯠꯀ ꯏꯟꯊꯤ ꯅꯨꯡꯉꯥꯏꯅ ꯀꯛꯄꯣꯠꯇꯦ꯫ ꯑꯗꯨꯒꯗꯤ ꯔꯤꯂꯤꯁ ꯇꯧꯔꯐꯥꯎ ꯁꯨꯃꯥꯏꯅ ꯇꯧꯔꯛꯀꯅꯤ ꯊꯥꯖꯗꯦ꯫ ꯑꯗꯨꯒꯗꯤ ꯍꯣꯜꯗ ꯇꯥꯔꯛꯑꯀꯥꯟꯗ, ꯍꯣꯜꯗ ꯇꯥꯔꯛꯑꯀꯥꯟꯁꯤꯗꯗꯤ ꯑꯍꯥꯟꯕ ꯅꯨꯃꯤꯠꯁꯤ ꯃꯤ ꯌꯥꯎꯄꯣꯠꯇꯦꯕ꯫ ꯍꯣꯜꯗ ꯔꯤꯂꯤꯁ ꯇꯧꯔꯀꯥꯟꯗ ꯍꯧ ꯅꯨꯃꯤꯠꯁꯤ ꯃꯤ ꯌꯥꯎꯗꯦꯕ꯫ ꯅꯣꯡꯃ ꯅꯣꯡꯃꯒꯤ ꯁꯨꯝ ꯈꯔ ꯈꯔ ꯍꯦꯟꯒꯠꯂꯛꯄ ꯃꯤꯁꯦ꯫ ꯉꯁꯤ ꯔꯤꯂꯤꯁ ꯇꯧꯔꯦ, ꯅꯣꯡꯉꯥꯜꯂ ꯃꯤꯁꯦ ꯈꯔ 50, 100ꯃꯨꯛ ꯍꯦꯟꯒꯠꯂꯛꯄ꯫ ꯅꯣꯡꯉꯥꯜꯂꯒ 100, 200ꯃꯨꯛ ꯍꯦꯟꯒꯠꯂꯛꯄ꯫ ꯑꯗꯨꯒ ꯂꯥꯁ ꯅꯨꯃꯤꯠ ꯍꯨꯝꯅꯤ ꯃꯔꯤꯅꯤ ꯁꯨꯕꯗ ꯍꯣꯜꯁꯦ ꯍꯦꯛꯇ ꯄꯣꯛꯈꯥꯏꯕ꯫ ꯍꯣꯜ ꯃꯐꯝ ꯈꯨꯗꯤꯡꯃꯛꯁꯦ꯫ ꯊꯧꯕꯥꯜ ꯑꯣꯏꯒꯦꯔꯥ, ꯀꯛꯆꯤꯡ ꯑꯣꯏꯒꯦꯔꯥ, ꯑꯗꯩꯗꯤ ꯑꯩꯁꯦ ꯄꯨꯔꯥ ꯍꯔꯥꯎꯃꯟꯗꯅ ꯒ꯭ꯌꯥꯟ ꯃꯦꯟ ꯑꯃ ꯇꯥꯗꯕꯤꯗꯣ꯫ ꯅꯨꯡꯗꯥꯡꯁꯦ ꯇꯨꯝ ꯌꯥꯗꯕꯤꯅꯤ꯫ ꯍꯥꯏꯗꯤ ꯃꯅꯤꯄꯨꯔꯗ, ꯑꯅꯝꯕꯅ ꯃꯅꯤꯄꯨꯔ ꯇꯧꯔꯤꯁꯤ ꯏꯝꯐꯥꯜ ꯈꯛꯇꯅꯦꯕ ꯗꯦ ꯇꯥꯏꯝꯗ ꯀꯥꯞꯄꯤꯁꯦ꯫ ꯑꯇꯩ ꯔꯨꯔꯦꯜ ꯑꯦꯔꯤꯌꯥꯗ ꯂꯩꯁꯤꯡꯁꯦ ꯅꯨꯡꯗꯥꯡ ꯉꯥꯛꯇꯅꯦꯕ ꯀꯥꯞꯄꯤꯁꯦ꯫ ꯑꯗꯨꯅ ꯍꯣꯜꯁꯦ ꯆꯠꯅꯤꯡꯕꯁꯦ, ꯅꯨꯃꯤꯠ ꯍꯦꯛ ꯇꯥꯔꯛꯄꯒ ꯑꯩ ꯍꯣꯜ ꯆꯠꯅꯤꯡꯉꯦꯕ꯫ ꯍꯥꯏꯗꯤ ꯑꯇꯩ ꯑꯇꯩ ꯀꯩꯝ ꯅꯠꯇꯦ, ꯉꯁꯥꯏꯒꯤ ꯂꯥꯛꯏꯕ ꯃꯤꯁꯤꯡꯁꯤꯒꯤ ꯅꯨꯡꯉꯥꯏꯕꯁꯦ꯫ ꯑꯗꯩ ꯑꯩꯁꯦ ꯂꯣꯟꯅꯒ ꯂꯩꯔꯒ, ꯅꯥꯀꯟꯗꯒꯤ ꯂꯣꯟꯅꯒ ꯂꯩꯔꯒ ꯚꯥꯕꯣꯛ ꯊꯣꯛꯂꯛꯄ ꯃꯌꯥꯝꯁꯤꯒꯤ ꯃꯥꯏꯊꯣꯡꯁꯦ ꯎꯔꯀꯥꯟꯗ ꯆꯠꯈꯤꯕ, ꯀꯞꯄ ꯆꯠꯈꯤꯕꯁꯤꯒꯤ ꯅꯨꯡꯉꯥꯏꯕꯁꯦ꯫ ꯑꯁ, ꯃꯁꯤꯒꯤ ꯅꯨꯡꯉꯥꯏꯕꯁꯦ꯫ ꯑꯗꯩꯗꯤ ꯈꯔ ꯂꯩꯁꯜꯂꯛꯑꯒ ꯑꯃꯨꯛ ꯅꯨꯡꯊꯤꯟ, ꯁꯝꯅ ꯍꯥꯏꯔꯕꯗ ꯀꯛꯆꯤꯡꯒꯁꯦ ꯑꯌꯨꯛꯀꯤ, ꯅꯨꯡꯊꯤꯟ ꯃꯣꯏꯗꯤ ꯁꯣ ꯑꯍꯨꯝꯗꯤ ꯀꯥꯞꯄꯤ, ꯇꯧꯕꯇꯕꯨ ꯅꯨꯡꯊꯤꯟꯗꯤ ꯀꯌꯥ ꯌꯦꯡꯗꯦ꯫ ꯑꯌꯥꯝꯕꯅ ꯅꯨꯡꯗꯥꯡꯗ ꯂꯣꯏ ꯌꯦꯡꯅꯕ ꯅꯨꯡꯗꯥꯡ ꯈꯛꯇꯪ ꯌꯦꯡꯉꯦꯕ꯫ ꯄꯨꯡ 6:30 ꯁꯣꯁꯦ ꯅꯨꯡꯊꯤꯟꯒꯤ ꯄꯨꯡ 4ꯗ, "ꯑꯦ, ꯁꯨꯔꯖꯤꯠ, ꯐꯨꯜ ꯑꯣꯏꯈ꯭ꯔꯦ" ꯍꯥꯏꯔꯛꯄꯅꯦꯕ꯫ ꯑꯗꯩꯗꯤ, "ꯑꯁ, ꯀꯩꯅꯣ ꯇꯧꯔꯤꯁꯤꯕꯣ?" ꯇꯧꯔ꯫ ꯃꯥꯏ ꯃꯁꯤ ꯏꯁꯣꯔꯅ ꯑꯩ ꯋꯥꯕꯤꯔꯛꯄꯗꯨ ꯏꯁꯣꯔꯅ ꯎꯕꯤꯗꯅ, ꯑꯗꯨꯃꯥꯏꯅ ꯏꯁꯣꯔꯅ ꯄꯤꯕꯤꯔꯛꯄ ꯈꯨꯗꯣꯜꯅꯤ ꯍꯥꯏꯅ ꯑꯩ ꯑꯗꯨꯃꯥꯏꯅ ꯂꯧꯖꯩ꯫ ꯆꯍꯤ 20 ꯍꯦꯟꯕꯒꯤ ꯁ꯭ꯂꯣꯛ ꯇꯧꯔꯛꯄ ꯀꯩꯅꯣꯗꯣ꯫ ꯑꯗꯨꯃꯥꯏꯅ ꯇꯧꯗꯅ ꯑꯩꯈꯣꯏ ꯊꯕꯥꯇꯣꯟ ꯂꯩꯈ꯭ꯔꯦ꯫ ꯊꯕꯥꯇꯣꯟ 2ꯁꯤꯁꯨ ꯑꯗꯨꯝ ꯀꯥ ꯍꯦꯟꯅ ꯑꯗꯨꯝ ꯆꯠꯂꯦꯕ꯫ ꯊꯕꯥꯇꯣꯟ 1ꯕꯨꯗꯤ ꯍꯣꯏ, ꯐꯤꯂꯝꯁꯦ ꯈꯔ ꯈꯔ ꯆꯠꯅꯕꯒꯤ ꯑꯗꯨꯝ ꯇꯥꯏꯃꯤꯡꯗꯨ ꯑꯣꯏꯔꯦ꯫ ꯊꯕꯥꯇꯣꯟ 2ꯗꯗꯤ ꯃꯥꯔꯀꯦꯠꯁꯦ ꯄꯨꯔꯥ ꯗꯥꯎꯟ ꯑꯣꯏꯔꯦ, ꯐꯤꯂꯝ ꯑꯃꯐꯥꯎ ꯌꯥꯗ꯭ꯔꯦ ꯀꯥꯏꯅ ꯍꯥꯏꯅ ꯃꯇꯝꯁꯤꯗ ꯊꯕꯥꯇꯣꯟ 2ꯅ ꯑꯃꯨꯛ ꯚꯥꯕꯣꯛꯁꯨ ꯑꯃꯨꯛ ꯐꯥꯕ ꯑꯗꯨ ꯉꯝꯃꯤꯕꯗꯣ꯫ ꯁꯤꯁꯨ ꯍꯥꯏ ꯊꯕꯥꯇꯣꯟꯒꯤ ꯃꯥꯒꯤ ꯐ꯭ꯔꯥꯟꯆꯥꯏꯖꯤ ꯑꯃ ꯑꯣꯏꯅꯀꯣ, ꯃꯁꯤ ꯄꯨꯔꯥ ꯃꯥꯁꯦ ꯕ꯭ꯔꯦꯟꯗꯦꯗ ꯑꯣꯏꯔꯦ ꯂꯧꯖꯔꯒ꯫ ꯍꯧꯖꯤꯛꯁꯨ ꯊꯕꯥꯇꯣꯟ 3ꯁꯨ ꯇꯧꯕꯤꯗꯣꯔꯤꯅ꯫ ꯑꯗꯣ ꯁꯤꯗ ꯑꯩꯈꯣꯏꯒꯤ ꯑꯥꯔꯇꯤꯁꯁꯤꯡꯁꯤ ꯍꯣꯡꯕ꯭ꯔꯥ, ꯑꯍꯣꯡꯕ, ꯃꯔꯨꯑꯣꯏꯅ ꯑꯩꯅ ꯇꯥꯖꯕꯗ ꯊꯕꯥꯇꯣꯟ 1ꯗꯗꯤ ꯃꯔꯨꯑꯣꯏꯅ ꯀꯩꯅꯣ, ꯍꯦꯔꯣꯏꯟꯒꯤ, ꯁꯨꯁꯃꯤꯇꯥꯒꯤ, ꯃꯥꯒꯤ ꯄꯨꯔꯥ ꯑꯅꯧꯕ ꯃꯌꯥꯝꯗ ꯍꯥꯟꯅ ꯎꯗꯕ ꯃꯑꯣꯡ ꯑꯃ ꯎꯏ ꯈꯣꯠꯂꯤ ꯀꯥꯏꯅꯒ ꯇꯧꯔꯒꯀꯣ꯫ ꯑꯗꯨ ꯁꯦꯀꯦꯟ, ꯊꯥꯔꯗꯇꯗꯤ ꯑꯥꯔꯇꯤꯁꯁꯤꯡꯁꯤ ꯍꯣꯡꯕꯤꯕ꯭ꯔꯥ, ꯀꯃꯥꯏꯅ ꯇꯧꯕꯤꯒꯦ? ꯁꯦꯀꯦꯟꯗ ꯕꯂꯥ ꯌꯥꯎꯁꯜꯂꯦ꯫ ꯑꯗꯒꯤ ꯕꯂꯥ ꯈꯛꯇꯪ ꯑꯣꯏꯔꯝꯒꯅꯤ ꯁꯦꯀꯦꯟꯗ ꯌꯥꯎꯔꯤꯁꯦ꯫ ꯑꯗꯩ ꯍꯟꯗꯛꯀꯤ ꯊꯥꯔꯗꯗꯤ ꯌꯥꯝ ꯌꯥꯎꯔꯦ꯫ ꯑꯅꯧꯕ ꯑꯉꯥꯡ ꯈꯔꯁꯨ ꯍꯥꯞꯆꯜꯂꯦ ꯑꯩꯈꯣꯏꯅ꯫ ꯑꯗꯒꯤ ꯕꯤꯖꯨ ꯌꯥꯎꯁꯜꯂꯦ꯫ ꯑꯗꯒꯤ ꯁꯤꯂꯦꯕ ꯌꯥꯎꯔꯦ꯫ ꯑꯗꯒꯤ ꯑꯅꯧꯕ ꯈꯔꯁꯨ ꯌꯥꯎꯔꯦ꯫ ꯑꯗꯣ ꯋꯥꯔꯤꯁꯤꯗꯤ ꯑꯗꯨꯝ ꯀꯟꯇꯤꯅ꯭ꯌꯨꯁꯅꯤ, ꯄꯔꯤꯡ ꯅꯥꯏꯅ꯫ ꯀꯟꯇꯤꯅ꯭ꯌꯨꯁꯅꯤ꯫ ꯑꯗꯒꯤ ꯊꯕꯥꯇꯣꯟ 1ꯗ ꯑꯩꯅ ꯇꯥꯡꯀꯛ ꯑꯃꯈꯛ ꯅꯤꯡꯁꯤꯡꯉꯛꯄ ꯑꯃꯈꯛ ꯂꯩꯔꯦ꯫ ꯊꯕꯥꯇꯣꯟ 1ꯁꯤ ꯁꯨꯇꯤꯡ ꯅꯝꯃꯛꯄ ꯃꯇꯝꯁꯤꯗ, ꯃꯁꯤ ꯍꯥꯏꯗꯣꯛꯄꯗ ꯀꯩꯁꯨ ꯀꯥꯏꯗꯦ ꯈꯜꯂꯤ꯫ ꯕꯂꯥꯅ ꯀꯨꯝꯒꯗꯕꯅꯦ꯫ ꯁꯨꯁꯃꯤꯇꯥꯅ ꯀꯨꯝꯕꯁꯦ꯫ ꯕꯂꯥꯅ ꯀꯨꯝꯒꯗꯕꯅꯦꯕ꯫ ꯕꯂꯥꯁꯤ ꯑꯦꯡꯒꯦꯖ ꯄꯨꯔꯥ ꯂꯣꯏꯔꯦ꯫ ꯂꯣꯏꯔꯦ, ꯁꯦꯗꯨꯜꯁꯤ ꯂꯦꯞꯄꯦ꯫ ꯑꯗꯨꯒ ꯃꯥꯏꯁꯤ ꯄ꯭ꯔꯣꯕ꯭ꯂꯦꯝ ꯑꯃꯈꯛ, ꯄ꯭ꯔꯣꯕ꯭ꯂꯦꯝꯁꯤꯗꯤ ꯄꯥꯔꯁꯣꯅꯦꯜꯅꯤ ꯃꯥꯒꯤ ꯄ꯭ꯔꯣꯕ꯭ꯂꯦꯝ ꯑꯃꯈꯛ꯫ ꯑꯁꯣꯝꯗ ꯐꯤꯂꯝ ꯑꯃꯈꯛ ꯀꯩꯅꯣ ꯇꯧꯔꯨꯕꯒꯤ ꯄ꯭ꯔꯣꯕ꯭ꯂꯦꯝ ꯑꯃꯈꯛ ꯂꯩꯕꯗꯒꯤ ꯃꯌꯥꯝꯅ ꯈꯪꯅꯈ꯭ꯔꯦ꯫ ꯁꯤ ꯇꯧꯕꯗꯤ ꯁꯦꯗꯨꯜꯁꯤ ꯑꯅꯤꯔꯛ ꯌꯩꯊꯣꯔꯛꯄꯗꯒꯤ ꯁꯨꯁꯃꯤꯇꯥꯁꯤꯗꯤ ꯑꯣꯡꯂꯤ ꯅꯤꯡꯖꯕ ꯃꯥꯅ ꯍꯥꯏꯔꯤꯕ ꯏꯁꯩ, ꯃꯥꯅ ꯑꯦꯛ ꯇꯧꯖꯕ ꯏꯁꯩꯁꯦ, ꯁꯤꯁꯦ ꯈꯛꯇꯪ ꯀꯨꯝꯅꯕꯒꯤꯗꯃꯛꯇ ꯃꯥꯗꯤ ꯍꯥꯏꯔꯨꯕꯅꯦꯕ꯫ ꯏꯟꯇ꯭ꯔꯣꯗ꯭ꯌꯨꯁ ꯇꯧꯅꯕꯒꯤꯗꯃꯛꯇ꯫ ꯃꯥꯁꯦ ꯏꯟꯇ꯭ꯔꯣꯗ꯭ꯌꯨꯁ ꯇꯧꯅꯕꯒꯤꯗꯃꯛꯇ, ꯁꯤꯒꯤꯗꯃꯛꯇ ꯍꯥꯏꯔꯨꯕꯅꯦꯕ꯫ ꯑꯗꯣ ꯁꯣꯝ ꯅꯥꯀꯟꯗ ꯁꯣꯝꯅ ꯕꯂꯥꯒꯤ ꯑꯦꯡꯒꯦꯖꯁꯦ ꯁꯨꯝ ꯀꯥꯏꯁꯤꯜꯂꯛꯄ, ꯁꯨꯝ ꯁꯦꯗꯨꯜꯁꯦ ꯀꯥꯏꯁꯤꯜꯂꯛꯄꯗꯒꯤ ꯑꯩꯈꯣꯏꯁꯦ ꯐꯤꯂꯝꯁꯦ ꯅꯝꯗꯗꯅ ꯂꯩꯕꯗꯒꯤ ꯗꯤꯔꯦꯛꯇꯔ ꯑꯩꯈꯣꯏ ꯑꯣꯖꯥ ꯕꯤꯖ ꯒꯨꯞꯇꯁꯤꯒ ꯑꯩꯒ ꯃꯨꯟꯅ ꯇꯥꯟꯅꯔꯀꯥꯟꯁꯤꯗ, "ꯑꯣꯖꯥ, ꯁꯤ ꯐꯤꯕꯝꯁꯤꯗ ꯂꯩꯔꯒꯗꯤ ꯑꯩꯈꯣꯏꯁꯦ ꯐꯤꯂꯝꯁꯦ ꯄꯨꯊꯣꯛꯄ ꯉꯝꯃꯣꯏꯗꯧꯔꯦ꯫ ꯑꯗꯨꯅ ꯑꯩꯈꯣꯏ ꯕꯦꯂꯥꯒꯤ ꯃꯍꯨꯠꯁꯤ ꯀꯅꯥꯗ ꯁꯤꯟꯕ ꯌꯥꯒꯗꯒꯦ ꯑꯩꯈꯣꯏ ꯑꯝꯇ ꯈꯟꯅꯁꯦꯅ" ꯇꯧꯕꯁꯤꯗ, ꯑꯣꯖꯥ ꯑꯩꯈꯣꯏꯅꯤꯁꯤ ꯏꯁꯩ, ꯑꯩꯈꯣꯏ ꯊꯕꯥꯇꯣꯟ 1 ꯐꯤꯂꯝꯁꯤ ꯏꯁꯩꯁꯦ ꯍꯥꯟꯅ ꯏꯍꯥꯟ ꯍꯥꯟꯅ ꯁꯨꯇꯤꯡ ꯍꯧꯋꯦꯕ꯫ ꯅꯤꯡꯖꯕ ꯃꯥꯅ ꯍꯥꯏꯕꯁꯦ, ꯁꯤꯅ ꯍꯥꯟꯅ ꯏꯍꯥꯟ ꯍꯥꯟꯅ ꯁꯨꯇꯤꯡ ꯇꯧꯏ, ꯄꯨꯔꯥ ꯂꯣꯏꯁꯜꯂꯦ, ꯑꯦꯗꯤꯇꯤꯡ ꯁꯝꯃꯦ, ꯁ꯭ꯇꯨꯗꯤꯑꯣꯗ ꯄꯨꯔꯥ ꯂꯣꯏꯔꯀꯥꯟꯁꯤꯗ ꯏꯁꯩꯁꯤ ꯍꯦꯛꯇ ꯀꯨꯝꯃꯤꯕ ꯒꯣꯀꯨꯜ ꯃꯁꯥꯃꯛ, ꯑꯗꯒꯤ ꯁꯨꯁꯃꯤꯇꯥ ꯃꯁꯥꯃꯛ, ꯑꯗꯒꯤ ꯑꯩꯈꯣꯏ ꯀ꯭ꯔꯨꯁꯤꯡꯁꯤꯅ ꯏꯁꯩꯁꯤ ꯌꯦꯡꯀꯥꯟꯗ ꯐꯖꯩ, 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 ꯃꯣꯏꯅ ꯁꯟꯇꯣꯛꯎꯗꯅ ꯔꯤꯂꯤꯁ ꯇꯧꯗ꯭ꯔꯤꯉꯩꯁꯤꯗ ꯁ꯭ꯇꯨꯗꯤꯑꯣꯁꯤꯗ ꯌꯦꯡꯕ ꯂꯥꯛꯄꯁꯤ ꯂꯥꯛꯄ ꯑꯃ ꯍꯧꯔꯦꯕ꯫ ꯑꯗꯩꯗꯤ ꯑꯩꯈꯣꯏꯁꯦ ꯑꯗꯩꯗꯤ ꯃꯅꯤꯜꯗꯤ ꯈꯔ ꯐꯪꯉꯕ꯭ꯔꯣ ꯃꯁꯤ? ꯃꯅꯤꯜꯁꯦ, ꯑꯗꯒꯤ ꯁꯨꯁꯃꯤꯇꯥꯅ ꯑꯃꯨꯛ ꯁ꯭ꯇꯦꯖꯇ ꯂꯥꯏꯚꯇ ꯁꯛꯀꯠꯂꯛꯑꯦ ꯏꯁꯩꯁꯦ꯫ ꯑꯗꯨꯀꯥꯟꯁꯤꯗ ꯕꯂꯥꯒꯤ ꯄ꯭ꯔꯣꯕ꯭ꯂꯦꯝꯗꯨ ꯂꯩꯕꯗꯒꯤ ꯑꯣꯖꯥ ꯑꯩꯈꯣꯏꯅꯤꯁꯤ ꯀꯨꯞꯅ ꯈꯟꯅꯔꯀꯥꯟꯁꯤꯗ ꯁꯨꯁꯃꯤꯇꯥꯁꯤ ꯑꯣꯏꯅ ꯄꯨꯁꯜꯂꯁꯤ꯫ ꯃꯥꯁꯦ ꯗꯕꯜ ꯔꯣꯜ ꯄꯤꯁꯤꯟꯈꯤꯕꯅꯦꯕ꯫ ꯃꯥꯒꯤ ꯑꯩ ꯃꯔꯥꯏꯕꯛ, ꯃꯥꯒꯤ ꯑꯩ ꯁ꯭ꯇꯥꯔ ꯃꯇꯝꯁꯤ ꯌꯧꯔꯛꯑꯗꯤꯀꯣ꯫ ꯑꯗꯨꯃꯥꯏꯅ ꯇꯧ ꯁꯨꯁꯃꯤꯇꯥꯁꯤ ꯕꯂꯥꯒꯤ ꯃꯍꯨꯠꯇ ꯏꯟꯁꯤꯟꯈ꯭ꯔꯒ ꯐꯤꯂꯝꯁꯤ ꯑꯗꯨꯃꯥꯏꯅ ꯂꯣꯏꯁꯤꯟꯈꯤꯕꯅꯦꯕ꯫ ꯇꯁꯦꯡꯕꯩꯗꯤ ꯁꯨꯁꯃꯤꯇꯥꯁꯤ ꯗꯕꯜ ꯔꯣꯜ ꯑꯣꯏꯒꯗꯧ ꯅꯠꯇꯦꯕ꯫ ꯃꯥꯒꯤ ꯏꯁꯩꯗꯨ ꯑꯃꯈꯛꯇꯛ ꯑꯦꯛ ꯇꯧꯒꯗꯕꯗꯨ ꯕꯂꯥꯅ ꯁꯣꯝ ꯅꯥꯀꯟꯗ ꯀꯩꯅꯣ ꯇꯧꯕꯗꯒꯤ ꯑꯗꯨꯃꯥꯏꯅ ꯇꯧꯈꯤꯕꯅꯤ꯫ ꯃꯥꯒꯤꯁꯨ ꯂꯥꯏꯕꯛ ꯐꯕ, ꯑꯗꯩꯗꯤ ꯃꯥ there's no looking back꯫ ꯑꯗꯨꯃꯥꯏꯅ ꯍꯥꯏꯒꯗ꯭ꯔꯥ, ꯃꯥꯒꯤꯁꯨ ꯂꯥꯏꯕꯛ ꯐꯔꯦ, ꯑꯩꯈꯣꯏ ꯄ꯭ꯔꯗꯛꯁꯟꯁꯨ ꯃꯥꯏ ꯄꯥꯛꯆꯔꯦ꯫ ꯑꯁꯨꯃꯥꯏꯅ ꯇꯧꯈꯤꯕꯅꯤ꯫ ꯑꯗꯒꯤ 2ꯁꯤꯅ, ꯑꯗꯩ ꯃꯌꯥꯝꯁꯤꯅ 1ꯁꯤ ꯃꯥꯏ ꯄꯥꯛꯈ꯭ꯔ ꯃꯇꯨꯡꯗꯗꯤ 2ꯁꯤ ꯗꯤꯃꯥꯟ ꯇꯧꯕ ꯍꯧꯔꯛꯑꯦ꯫ ꯑꯗꯩꯗꯤ ꯑꯩꯈꯣꯏꯁꯤ 2 ꯇꯧꯅꯤ ꯍꯥꯏꯕ ꯋꯥꯈꯜꯁꯨ ꯂꯩ ꯄꯣꯠꯇꯦ ꯍꯥꯟꯅ꯫ ꯑꯗꯨꯒꯗꯤ ꯑꯣꯖꯥ ꯗꯤꯔꯦꯛꯇꯔ, ꯑꯣꯖꯥꯁꯤꯒ, ꯑꯣꯖꯥ ꯕꯤꯖꯒꯨꯞꯇꯁꯦ ꯑꯩꯒ ꯐꯖꯅ ꯐꯝꯃꯤꯟꯅꯔꯒ, "ꯑꯣꯖꯥ, ꯄꯕ꯭ꯂꯤꯛ ꯗꯤꯃꯥꯟꯗ 2ꯁꯤ ꯇꯧꯔꯦ, ꯑꯣꯖꯥ, ꯀꯩ ꯇꯧꯕ ꯌꯥꯕ ꯂꯩꯒꯦ? ꯁ꯭ꯀ꯭ꯔꯤꯞꯁꯦ ꯑꯝꯇ ꯁꯝꯗꯕ ꯌꯥꯒꯗ꯭ꯔꯥꯅ?" "ꯑꯦ, ꯁꯨꯖꯤꯠ, ꯉꯥꯏꯈꯣ, ꯑꯩ ꯑꯍꯤꯡ ꯑꯩ ꯑꯃꯨꯛꯇꯪ ꯈꯜꯂꯨꯈꯤꯒꯦ꯫" ꯌꯨꯝ ꯆꯠꯈꯤ, ꯇꯨꯃꯤꯟꯅ ꯍꯥꯏꯔꯦ, ꯀꯔꯤꯝ ꯈꯨꯝꯃꯝꯗꯦ ꯄꯥꯎꯈꯨꯝ꯫ "ꯑꯩ ꯌꯨꯝ ꯆꯠꯈꯤꯒꯦ, ꯑꯗꯨꯒ ꯑꯩ ꯍꯥꯏꯔꯒꯦ" ꯍꯥꯏꯔꯒ ꯅꯣꯡꯉꯥꯜꯂꯒ ꯐꯣꯟ ꯇꯧꯔꯦ, "ꯁꯨꯖꯤꯠ, 2 ꯁꯝꯗꯕ ꯌꯥꯔꯅꯤ꯫" ꯑꯩ ꯍꯔꯥꯎꯔꯦ꯫ ꯍꯧꯔꯁꯦ ꯍꯥꯏ ꯀꯥꯟꯁꯤꯗ, 2ꯁꯤ ꯅꯝꯁꯦ ꯍꯥꯏꯕ ꯃꯇꯝꯁꯤꯗꯗꯤ ꯑꯩꯈꯣꯏ ꯑꯥꯔꯇꯤꯁꯁꯤꯡꯁꯤ ꯀꯌꯥꯝ ꯊꯋꯥꯏ ꯌꯥꯎꯕꯤꯒꯦꯗ, ꯑꯁ, 2ꯁꯤꯃꯗꯤ ꯍꯦꯛꯇ ꯈꯪꯍꯧꯗꯕꯤꯅꯤ, ꯐꯤꯂꯝ ꯁꯨꯇꯤꯡ ꯑꯁꯤ ꯂꯣꯏꯈꯤꯕ꯫ ꯑꯗꯒꯤ ꯁꯨꯇꯤꯡ ꯇꯧꯔꯤꯉꯩꯗꯁꯨ, "ꯀꯔꯤ ꯐꯤꯂꯝꯅꯣ?" ꯃꯤꯅ ꯍꯪꯉꯛꯄꯁꯦ, "ꯊꯕꯥꯇꯣꯟ 2ꯅꯤ" ꯍꯥꯏꯕꯁꯦ ꯃꯌꯥꯝꯁꯤ ꯆꯣꯡꯈꯠꯄꯤꯅꯦꯕ꯫ ꯁꯤꯒꯤ ꯚꯥꯕꯨꯛ ꯑꯩꯈꯣꯏ ꯚ꯭ꯌꯨꯋꯔꯁꯤꯡꯁꯤꯒꯤ ꯅꯨꯡꯉꯥꯏꯕꯁꯦ꯫ ꯑꯗꯩ ꯅꯨꯄꯤ ꯃꯆꯥꯁꯤꯡꯁꯤꯅ ꯈꯔꯁꯨ ꯑꯃꯨꯛ ꯍꯦꯜꯂꯦꯗꯅ ꯐꯤꯂꯝ ꯄꯥꯝꯕꯁꯦ꯫ ꯑꯗꯩꯗꯤ, "ꯑꯁ, ꯁꯨꯁꯃꯤꯇꯥ ꯀꯗꯥꯏꯅꯣ?" ꯀꯥꯏꯅ ꯌꯦꯡ ꯂꯥꯛꯄ꯫ ꯁꯨꯇꯤꯡꯗꯗꯤ ꯑꯗꯨꯛꯀꯤ ꯃꯇꯤꯛ ꯅꯨꯡꯉꯥꯏꯔꯦ 2ꯁꯦ꯫ ꯑꯗꯒꯤ 2ꯁꯤꯗꯤ ꯍꯦꯛꯇ ꯑꯩꯈꯣꯏꯒꯤ ꯍꯤꯟꯖꯥꯡ ꯑꯃ ꯁꯨꯝ ꯈꯥꯡꯗ ꯉꯧꯔꯤꯉꯩꯗ ꯍꯦꯛꯇ ꯉꯥꯏꯉꯝꯗꯗꯅ ꯆꯥꯛ ꯂꯥꯝꯃꯟꯒꯦꯅ ꯀꯣꯠꯊꯔ ꯆꯥꯈꯤꯕꯗꯣ, ꯃꯗꯨꯒꯤ ꯐꯤꯕꯝꯅꯤ꯫ ꯑꯦꯗꯤꯇꯤꯡꯒꯁꯦ ꯃꯨꯟꯈꯤꯗ꯭ꯔꯕꯅꯤ꯫ ꯃꯆꯨ ꯇꯥꯅ ꯐꯖꯅ ꯃꯨꯜꯍꯧꯗ꯭ꯔꯕꯅꯦꯕ꯫ ꯍꯦꯛꯇ ꯈꯥꯡꯗꯒꯤ ꯃꯨꯜꯂ ꯆꯥꯈꯤꯕꯗꯣ, "ꯆꯥꯔꯒꯦ, ꯆꯥꯔꯒꯦ, ꯆꯥꯛ ꯂꯥꯝꯃꯦꯗꯣ", ꯑꯗꯨꯃꯥꯏꯅ ꯑꯗꯨꯝ ꯆꯥꯈ꯭ꯔꯕꯅꯦꯕ 2ꯁꯦ꯫ ꯑꯗꯣ ꯁꯛꯁꯦꯁ, ꯋꯦ ꯑꯣꯐ ꯁꯛꯁꯦꯁꯁꯤꯗꯤ ꯑꯅꯤꯁꯤꯗꯤ ꯈꯦꯠꯅꯩ, ꯈꯦꯠꯅꯩꯅꯦꯕ꯫ ꯈꯦꯠꯅꯩ꯫ ꯑꯗꯨꯒ 1ꯗꯅ ꯉꯁꯥꯏꯒꯤ ꯃꯤꯁꯦ ꯇꯞꯅ, ꯇꯞꯅ, ꯇꯞꯅ ꯁꯨꯃꯥꯏꯅ ꯍꯦꯟꯒꯠꯂꯛꯄꯅꯦꯕ꯫ 2ꯁꯤꯅ ꯍꯦꯛ ꯍꯧ ꯅꯨꯃꯤꯠꯁꯤꯗ ꯑꯗꯨꯝ ꯄꯣꯛꯈꯥꯏꯕ꯫ ꯄꯣꯛꯈꯥꯏꯕ꯫ ꯍꯧ ꯅꯨꯃꯤꯠꯁꯤꯗꯗꯤ ꯍꯦꯛꯇ ꯃꯥꯁꯤꯅ ꯑꯃꯨꯛ ꯄꯣꯛꯈꯥꯏꯔꯦ꯫ ꯃꯥꯏ ꯃꯅꯤꯜꯗꯨꯅ ꯑꯗꯨꯝ꯫ ꯃꯅꯤꯜꯁꯤꯅ꯫ ꯑꯗꯨꯗꯤ ꯍꯧꯖꯤꯛꯀꯤ ꯂꯩꯅ ꯁꯨꯔꯖꯤꯠꯇꯤ ꯍꯥꯏꯕꯗꯤ ꯌꯥꯝ ꯅꯨꯡꯉꯥꯏꯕ ꯍꯥꯏꯇꯥꯔꯦꯀꯣ꯫ ꯌꯥꯝ ꯅꯨꯡꯉꯥꯏꯕꯁꯨ ꯊꯦꯡꯅꯕꯤꯔꯦ, ꯑꯋꯥꯕꯁꯨ ꯊꯦꯡꯅꯕꯤꯔꯦ꯫ ꯑꯗꯣ ꯍꯧꯖꯤꯛꯀꯤ ꯃꯥꯔꯀꯦꯠꯇ ꯄꯨꯟꯅ ꯌꯦꯡꯕꯗꯀꯣ, ꯁꯨꯔꯖꯤꯠꯀꯤ ꯊꯕꯥꯇꯣꯟ ꯀꯥꯎꯊꯣꯛꯄꯤꯈ꯭ꯔꯒ, ꯑꯇꯩ ꯑꯇꯩ ꯃꯌꯥꯝ ꯑꯃꯁꯨ ꯑꯦꯗꯤꯇꯤꯡ ꯇꯧꯕꯤꯔꯤ, ꯃꯌꯥꯝ ꯑꯃꯁꯨ ꯀꯦꯃꯦꯔꯥ ꯅꯝꯕꯤꯔꯤꯀꯣ꯫ ꯑꯗꯣ ꯑꯇꯩ ꯑꯇꯩ ꯐꯤꯂꯝ ꯃꯌꯥꯝ ꯍꯥꯏꯇꯥꯔꯦ, ꯃꯅꯤꯄꯨꯔ ꯐꯤꯂꯝꯒꯤ ꯑꯣꯏꯅ ꯍꯧꯖꯤꯛ ꯃꯥꯔꯀꯦꯠ ꯈꯔ ꯌꯥꯝ ꯗꯥꯎꯟ ꯑꯣꯏꯅ ꯇꯧꯔꯤꯁꯦ, ꯑꯩꯈꯣꯏꯒꯤ ꯀꯩꯅꯣꯗꯁꯨ ꯐꯤꯂꯝ ꯀꯩꯅꯣꯒꯁꯦ ꯍꯣꯜꯒꯁꯦ ꯂꯣꯏ ꯂꯩꯁꯤꯜꯂꯛꯇ꯭ꯔꯦꯅꯀꯣ꯫ ꯁꯤ ꯀꯔꯤ ꯃꯔꯨ ꯑꯣꯏꯅ ꯀꯔꯤ ꯁꯣꯏꯕꯗꯒꯤꯅꯣ? ꯃꯔꯝꯗꯤ ꯊꯕꯥꯇꯣꯟꯗꯤ ꯑꯗꯨꯝ ꯐꯔꯤꯑꯕ꯫ ꯑꯗꯣ ꯃꯁꯤ ꯀꯃꯥꯏꯅ ꯇꯧꯖꯥꯠꯅꯣ? ꯑꯗꯨꯒ ꯊꯕꯥꯇꯣꯟ 2ꯒꯤ ꯃꯇꯨꯡꯗ ꯃꯥꯔꯀꯦꯠꯁꯤ ꯀꯃꯥꯏꯅ ꯎꯕꯤꯔꯤꯒꯦ ꯍꯧꯖꯤꯛꯁꯦ? ꯍꯧꯖꯤꯛꯁꯦ ꯑꯩꯈꯣꯏ ꯐꯤꯂꯝꯒꯤ ꯀꯩꯅꯣ, ꯁꯤꯅꯦꯃꯥ ꯗꯤꯁꯇ꯭ꯔꯤꯕ꯭ꯌꯨꯇꯔ, ꯁꯤꯅꯦꯃꯥ ꯍꯣꯜꯁꯤꯡꯁꯤꯅ ꯑꯩꯈꯣꯏꯗ ꯍꯥꯏꯔꯤꯁꯤ, ꯊꯕꯥꯇꯣꯟ ꯃꯇꯨꯡꯗꯒꯤꯗꯤ ꯁꯤꯅꯦꯃꯥ ꯍꯣꯜꯁꯤꯡꯁꯦ ꯑꯝꯇ ꯌꯥꯗ꯭ꯔꯦ, ꯂꯣꯏ ꯁꯤꯊꯔꯦ ꯍꯥꯏꯌꯦꯕ ꯃꯣꯏꯅ꯫ ꯑꯗꯩꯗꯤ ꯍꯧꯖꯤꯛ ꯑꯩꯈꯣꯏ ꯁꯤꯅꯦꯃꯥ ꯍꯣꯜꯁꯤꯡꯁꯦ, ꯁꯤꯅꯦꯃꯥ ꯍꯣꯜꯒꯤ ꯀꯟꯗꯤꯁꯟꯁꯨ ꯈꯤꯇꯪ ꯐꯠꯇ꯭ꯔꯦ ꯍꯥꯏꯇꯥꯔꯦ꯫ ꯃꯁꯤ ꯏꯆꯤꯟ ꯏꯅꯥꯎ ꯁꯤꯅꯦꯃꯥ ꯍꯣꯜ ꯇꯧꯕꯤꯔꯤꯕ ꯏꯆꯤꯟ ꯏꯅꯥꯎꯁꯤꯡꯅꯁꯨ ꯋꯥꯔꯧꯕꯤꯔꯣꯏ꯫ ꯈꯤꯇꯪ ꯅꯨꯡꯉꯥꯏꯇ꯭ꯔꯦꯕ꯫ ꯑꯩꯈꯣꯏꯒꯤ ꯐꯝꯐꯝ ꯈꯤꯇꯪ ꯅꯨꯡꯉꯥꯏꯇꯕ ꯌꯥꯎꯔꯦ, ꯑꯗꯒꯤ ꯄ꯭ꯔꯣꯖꯦꯛꯁꯟ ꯇꯧꯔꯤꯕ ꯄꯤꯛꯆꯔ ꯔꯤꯖꯜꯁꯤꯗ ꯈꯤꯇꯪ ꯅꯨꯡꯉꯥꯏꯇꯕ ꯌꯥꯎꯔꯦ꯫ ꯑꯗꯒꯤ ꯑꯃꯨꯛ ꯐꯤꯂꯝ ꯄ꯭ꯔꯗꯛꯁꯟ ꯇꯧꯔꯤꯕꯁꯤꯡꯁꯤꯁꯨ ꯈꯤꯇꯪ ꯃꯁꯤ ꯈꯔ ꯀꯨꯞꯅ ꯈꯜꯂꯒ ꯑꯗꯨꯝ ꯌꯥꯎꯗꯤ ꯌꯥꯎꯔꯤꯕ꯫ ꯐꯤꯂꯝ ꯆꯍꯤ ꯑꯃꯗ ꯐꯤꯂꯝ ꯑꯃꯅꯤꯗꯤ꯫ ꯆꯍꯤ ꯑꯃꯗ ꯐꯤꯂꯝ, ꯍꯧꯖꯤꯛ ꯐꯤꯂꯝ ꯐꯣꯔꯝꯒꯤ ꯔꯦꯀꯣꯔꯠꯀꯤ ꯃꯇꯨꯡ ꯏꯟꯅ 60 ꯇꯨ 70ꯒ ꯍꯥꯏꯔꯝꯃꯤꯅꯦ꯫ ꯍꯧꯖꯤꯛ ꯍꯧꯖꯤꯛꯇꯤ 30, 40ꯃꯨꯛ ꯆꯥꯡ ꯂꯩꯔꯝꯕ ꯌꯥꯏꯅ ꯈꯜꯂꯤ꯫ ꯁꯤ ꯃꯔꯛꯁꯤꯗ ꯐꯤꯂꯝ ꯑꯃ ꯑꯅꯤꯗꯤ ꯑꯗꯨꯝ ꯐꯥꯎꯔ ꯌꯦꯡꯉꯦꯕ, ꯊꯣꯛꯂꯛꯏꯕ ꯃꯌꯥꯝꯁꯤꯃꯨꯛ꯫ ꯐꯤꯂꯝ, ꯃꯦꯛꯁꯤꯃꯝ ꯐꯤꯂꯝ 99% ꯑꯃꯗꯤ ꯄꯨꯔꯥ ꯂꯣꯁ ꯆꯠꯂꯦꯕ꯫ ꯑꯗꯨꯕꯨ ꯉꯁꯤ ꯂꯣꯁ ꯆꯠꯈꯤꯕ ꯄ꯭ꯔꯗ꯭ꯌꯨꯁꯔꯁꯤꯡꯁꯦ ꯑꯃꯨꯛ ꯊꯣꯛꯂꯛꯑꯔꯣꯏꯕ꯫ ꯃꯣꯏ ꯄꯩꯁꯥ ꯃꯥꯡꯉꯝꯅꯤ, ꯃꯥꯁꯨ ꯕꯤꯖꯤꯅꯦꯁꯅꯤ꯫ ꯃꯥꯅꯦ, ꯃꯥꯅꯦ꯫ ꯁꯦꯟꯗꯣ ꯃꯥꯡꯉꯝꯅꯤꯅ, ꯄꯥꯝꯖꯕꯒꯤ ꯇꯧꯔꯨꯔꯒ ꯁꯦꯟꯗꯣ ꯃꯥꯡꯉꯝꯅꯤꯅ ꯃꯊꯪ ꯄ꯭ꯔꯗꯛꯁꯟ ꯇꯧ ꯉꯝꯗ꯭ꯔꯦ꯫ ꯑꯅꯧꯕ ꯑꯃꯃꯨꯛ ꯊꯣꯛꯂꯛꯑꯦꯕ ꯄ꯭ꯔꯗ꯭ꯌꯨꯁꯔꯁꯤꯡꯁꯦ꯫ ꯄ꯭ꯔꯗ꯭ꯌꯨꯁꯔꯁꯤ ꯁꯨꯡ ꯂꯦꯞ ꯂꯦꯞꯇꯦ ꯍꯥꯏꯇꯥꯔꯦ꯫ ꯑꯗꯨꯝ ꯊꯣꯛꯂꯛꯑꯦꯕ꯫ ꯑꯗꯨꯅ ꯄ꯭ꯔꯗ꯭ꯌꯨꯁꯔꯁꯤꯡꯁꯦ ꯑꯩꯅ ꯑꯩꯒꯤ ꯑꯄꯤꯜ ꯍꯥꯏꯇꯥꯔꯦ, ꯑꯩꯒꯤ ꯊꯃꯣꯏ ꯁꯦꯡꯕ ꯑꯄꯤꯜꯁꯦ, ꯐꯤꯂꯝ ꯇꯧꯒꯦꯅ ꯊꯣꯛꯄꯤꯔꯒꯗꯤ ꯐꯖꯅ ꯇꯧꯕꯤꯔꯣ꯫ ꯐꯤꯂꯝ ꯄ꯭ꯔꯗꯛꯁꯟ ꯇꯧꯒꯗꯧꯔꯤꯕ ꯀꯝꯄꯅꯤ ꯅꯠꯇ꯭ꯔꯒꯅ ꯗꯤꯔꯦꯛꯇꯔꯁꯤꯗ ꯐꯖꯅ ꯇꯥꯟꯅꯕꯤꯔꯣ꯫ ꯗꯤꯔꯦꯛꯇꯔ ꯐꯖꯅ ꯈꯟꯕꯤꯔꯣ꯫ ꯃꯅꯤꯄꯨꯔꯗ ꯗꯤꯔꯦꯛꯇꯔ ꯑꯗꯨꯛꯀꯤ ꯃꯇꯤꯛ ꯂꯩꯈ꯭ꯔꯦ꯫ ꯀꯅꯥꯅ ꯇꯧꯔꯒꯗꯤ ꯈ꯭ꯋꯥꯏ ꯐꯔꯦ? ꯑꯍꯩ ꯑꯍꯩꯕ ꯃꯄꯥꯟꯗ ꯇ꯭ꯔꯦꯟ ꯇꯧꯔꯨꯕ ꯗꯤꯔꯦꯛꯇꯔ ꯃꯌꯥꯝ ꯑꯃꯁꯨ ꯂꯩ ꯑꯅꯧꯕ꯫ ꯃꯣꯏꯅ ꯄꯥꯝꯃꯤꯁꯤꯅ ꯀꯩꯅꯣ? ꯃꯁꯥꯁꯦ ꯐꯤꯜꯁꯤꯗ ꯀꯨꯝꯕ ꯐꯖꯅ ꯋꯥꯔꯛ ꯇꯧꯕꯤꯔꯣ꯫ ꯑꯩ ꯁꯦꯜ ꯁꯨꯃꯥꯏꯅ ꯄꯥꯏꯔꯦ, ꯑꯩ ꯁꯦꯜ ꯊꯥꯗꯔꯒ ꯅꯣꯏ ꯊꯣꯛꯄ ꯅꯝꯃꯣ ꯐꯖꯅꯕ ꯍꯥꯏꯕꯗꯨ ꯅꯠꯇꯕ꯫ ꯑꯗꯨꯋꯥꯏꯗꯨꯗꯅꯦꯕ ꯄꯩꯁꯥ ꯃꯥꯡꯅꯔꯛꯏꯁꯦ꯫ ꯑꯗꯨ ꯅꯨꯡꯉꯥꯏꯖꯩ ꯁꯨꯔꯖꯤꯠ, ꯑꯩꯈꯣꯏ ꯍꯧꯖꯤꯛ ꯕ꯭ꯔꯦꯛ ꯑꯃ ꯂꯧꯖꯒꯦ꯫ ꯋꯥꯔꯤꯁꯤ ꯌꯥꯝ ꯅꯨꯡꯉꯥꯏꯕ ꯋꯥꯔꯤꯁꯤ ꯃꯊꯪ ꯊꯠꯆꯔꯒꯀꯣ꯫ ꯑꯗꯨꯅ, friends, we'll come back very soon after a very quick commercial break. Tom TV, the first private satellite TV channel of Manipur, now available at Tata Sky on channel number 1973. Welcome back to Coffee with Times of Manipur. ꯑꯩꯈꯣꯏ ꯉꯁꯤ ꯂꯩꯖꯕꯤꯁꯤ ꯁꯨꯔꯖꯤꯠ, ꯁꯨꯔꯖꯤꯠ ꯍꯦꯟꯅ ꯃꯌꯥꯝ ꯊꯣꯏꯗꯣꯛꯅ ꯈꯪꯕꯤꯔꯝꯅꯤ꯫ ꯁꯨꯔꯖꯤꯠꯇ ꯑꯃꯨꯛ ꯃꯈꯥ ꯇꯥꯅ ꯍꯪꯖꯅꯤꯡꯉꯤꯁꯦ, ꯑꯩꯈꯣꯏꯒꯤ ꯐ꯭ꯌꯨꯆꯔꯁꯤꯗꯀꯣ, ꯐ꯭ꯌꯨꯆꯔꯗ ꯀꯔꯤ ꯀꯔꯤ ꯄ꯭ꯂꯥꯟꯒ ꯂꯩꯕꯤꯔꯤꯕꯒꯦ, ꯀꯔꯝꯕ, ꯑꯗꯨꯒ ꯑꯩꯈꯣꯏꯅ ꯍꯧꯖꯤꯛ ꯊꯕꯥꯇꯣꯟꯒꯤ ꯁꯦꯔꯤꯁꯁꯤ ꯌꯥꯝ ꯀꯟꯅ ꯐꯥꯎꯔꯦꯅ, ꯁꯤ ꯃꯄꯥꯟꯗ ꯃꯥꯔꯀꯦꯠꯀ ꯇꯧꯕꯗꯤ ꯌꯥꯅꯤ ꯍꯥꯏꯕꯁꯦ, ꯕꯤꯌꯣꯟ ꯃꯅꯤꯄꯨꯔꯒꯤ ꯕꯥꯎꯟꯗꯔꯤꯁꯤꯗꯒꯤ ꯍꯦꯟꯅ ꯑꯦꯁꯤꯌꯥꯟ ꯀꯟꯇ꯭ꯔꯤꯅꯤ ꯈꯪꯗꯦ, ꯏꯟꯗꯤꯌꯥꯒꯤ ꯑꯇꯩ ꯃꯐꯝꯗꯗꯤ ꯈꯪꯗꯦ, ꯊꯥꯗꯣꯛꯄ ꯉꯝꯅꯤ ꯀꯥꯏꯅ ꯈꯪꯕꯤ, ꯃꯔꯝꯗꯤ ꯆꯇꯤꯁꯒꯔꯒꯤ ꯀꯩꯅꯣꯁꯨ ꯂꯩꯕꯤꯔꯦꯗꯅ, ꯀꯣꯟꯇꯦꯛꯁꯨ ꯂꯩꯕꯤꯔꯦꯗꯅ, ꯃꯁꯤꯒꯨꯝꯕ ꯄ꯭ꯂꯥꯟꯒꯤꯗꯤ ꯈꯟꯕꯤꯕꯒ ꯂꯩꯕ꯭ꯔꯥ? ꯄ꯭ꯂꯥꯟꯗꯤ ꯂꯩꯌꯦ, ꯑꯗꯨ ꯇꯧꯕꯇꯕꯨ ꯑꯩꯈꯣꯏꯒꯤ ꯀ꯭ꯋꯥꯂꯤꯇꯤꯁꯦ ꯋꯥꯠꯂꯤꯗ꯫ ꯋꯥꯠꯄꯁꯤꯅ ꯈꯔ ꯈꯤꯇꯪ ꯌꯥꯒꯗꯧ ꯃꯥꯟꯗ꯭ꯔꯤ꯫ ꯑꯗꯣ ꯏꯁꯩꯗ ꯀꯩꯗꯗꯤ ꯃꯌꯥꯝ ꯄꯥꯝꯅꯔꯦ꯫ ꯏꯁꯩꯗꯤ ꯑꯩꯈꯣꯏꯁꯦ ꯁꯨꯃꯥꯏꯅ ꯀꯣꯔꯤꯌꯥ ꯇꯧꯋꯦ, ꯑꯩꯈꯣꯏꯒꯤ ꯐꯤꯂꯝ ꯃꯦꯀꯔꯁꯤꯡꯁꯦ ꯏꯁꯩꯗ ꯌꯥꯝ ꯏꯝꯄꯣꯔꯇꯦꯟ ꯑꯣꯏꯍꯜꯂꯦꯕ꯫ ꯏꯁꯩ, ꯕꯣꯂꯤꯋꯨꯗꯀꯤꯁꯨ ꯇꯧꯋꯤꯀꯣ ꯇꯧꯕꯗꯤ꯫ ꯑꯗꯣ ꯍꯧꯖꯤꯛꯁꯨ ꯑꯩꯈꯣꯏ ꯏꯁꯩꯗꯒꯤ ꯐꯖꯅ ꯊꯥꯗꯩꯌꯦꯕ ꯁꯦꯟꯁꯦ꯫ ꯏꯁꯩꯒꯤꯗꯃꯛꯇ ꯑꯩꯈꯣꯏ ꯁꯤꯂꯣꯡ ꯆꯠꯇꯅ, ꯁꯤꯛꯀꯤꯝ ꯆꯠꯇꯅ, ꯍꯦꯛꯇ ꯆꯠꯅꯔꯦ ꯑꯔꯣꯏꯕꯤꯗ꯫ ꯄꯩꯁꯥꯁꯦ ꯊꯥꯗꯔꯦ꯫ ꯐꯤꯂꯝꯗꯅ ꯊꯥꯗꯗꯕ꯫ ꯑꯗꯣ ꯑꯩꯅ ꯄꯥꯝꯕꯗꯤ ꯏꯁꯩꯗ ꯊꯥꯗꯔꯤꯕ ꯑꯗꯨꯃꯥꯏꯅ ꯐꯤꯂꯝꯗꯁꯨ ꯈꯤꯇꯪ ꯊꯥꯗꯕꯤꯔꯒꯗꯤ ꯈꯔꯁꯨ ꯐꯗꯧ ꯃꯥꯜꯂꯦꯅ ꯈꯜꯂꯤ꯫ ꯁꯤꯅꯤ ꯂꯩꯔꯤꯁꯦ꯫ ꯑꯗꯣ ꯀꯔꯤꯒꯨꯝꯕ ꯑꯩꯈꯣꯏꯅ ꯁꯝꯍꯥꯎ ꯁꯨꯔꯖꯤꯠꯅꯀꯣ, ꯑꯩꯈꯣꯏꯗꯅ ꯌꯥꯝ ꯀꯥ ꯍꯦꯟꯅꯁꯨ ꯑꯦꯛꯁꯄꯤꯔꯤꯌꯦꯟꯁ ꯂꯩꯕꯤꯔꯦ, ꯑꯗꯒꯤꯗꯤ ꯏꯚꯟ ꯕ꯭ꯂꯣꯛꯕꯁꯇꯔ ꯑꯅꯤꯁꯨ ꯄꯨꯊꯣꯛꯄꯤꯔꯦ꯫ ꯑꯗꯣ ꯁꯨꯃꯥꯏꯅ ꯇꯧꯔꯒ ꯐꯤꯂꯝꯗ ꯊꯥꯗꯕ, ꯀꯩꯅꯣꯗ, ꯏꯁꯩꯗ ꯊꯥꯗꯕ ꯁꯨꯃꯥꯏꯅ ꯐꯤꯂꯝꯗꯁꯨ ꯊꯥꯗꯔꯒ ꯑꯩꯈꯣꯏ ꯃꯄꯥꯟꯒꯤ ꯃꯥꯔꯀꯦꯠꯁꯦ ꯁꯝꯍꯥꯎ ꯀꯦꯞꯆꯔ ꯇꯧꯕ ꯉꯝꯃꯛꯄꯁꯨ ꯌꯥꯏ ꯀꯥꯏꯅ ꯈꯟꯕꯤꯕ ꯋꯥꯈꯜꯗꯤ ꯑꯗꯨꯝ ꯄꯣꯛꯄꯤꯗꯕ꯭ꯔꯥ? ꯅꯠꯇ꯭ꯔꯒ ꯑꯗꯨꯝ ꯉꯝꯃꯛꯄ ꯌꯥꯏ꯫ ꯄꯣꯛꯑꯦ꯫ ꯑꯩ ꯏꯁꯥꯃꯛꯀꯤ ꯄ꯭ꯔꯗꯛꯁꯟ, ꯃꯊꯪꯒꯤ ꯄ꯭ꯔꯗꯛꯁꯟ ꯑꯩ ꯇꯧꯒꯦꯅ ꯆꯞ ꯆꯥꯅ ꯌꯨꯡ ꯂꯦꯞꯄꯦ꯫ ꯑꯗ ꯃꯥꯒꯤ ꯋꯥꯔꯤ, ꯁꯤꯅꯦꯃꯥꯒꯤ ꯃꯆꯠꯁꯦ, ꯍꯧꯖꯤꯛꯁꯦ ꯑꯩꯈꯣꯏꯒꯤ ꯋꯥꯔꯤꯁꯤꯡꯁꯦ ꯚ꯭ꯌꯨꯋꯔꯁꯤꯡꯅ ꯍꯥꯏꯔꯤꯁꯦ ꯍꯥꯏꯐꯦꯠ ꯍꯥꯏꯐꯦꯠ ꯃꯥꯟꯅꯩ꯫ ꯑꯗꯨꯝ ꯍꯦꯔꯣ ꯍꯦꯔꯣꯏꯟꯁꯨ ꯆꯞ ꯆꯞ ꯃꯥꯟꯅꯩ꯫ ꯑꯗꯩ ꯋꯥꯔꯤꯒꯤ ꯗꯤꯖꯥꯏꯟꯁꯨ ꯂꯣꯏ ꯃꯥꯟꯅꯩ꯫ ꯁꯤꯒꯤ ꯃꯆꯠꯁꯤ ꯅꯠꯇꯕ ꯈꯤꯇꯪ ꯍꯣꯡꯗꯣꯛꯄ ꯌꯥꯔꯣꯏꯗ꯭ꯔꯥ? ꯑꯩꯈꯣꯏꯅ ꯀꯟꯅ ꯍꯥꯏꯔꯤꯁꯦ꯫ ꯁꯤꯒꯤ ꯗꯤꯖꯥꯏꯟꯁꯤ ꯅꯠꯇꯕ ꯈꯤꯇꯪ ꯍꯣꯡꯗꯣꯛꯁꯤ꯫ ꯍꯥꯏꯕꯗꯤ ꯌꯨꯅꯤꯚꯔꯁꯦꯜ ꯐꯤꯂꯝꯁꯤ ꯌꯦꯡꯕ ꯃꯇꯝꯗ, ꯊꯥꯛ ꯂꯥꯎꯅ ꯌꯦꯡꯕ ꯃꯇꯝꯗ, "ꯑꯦ, ꯁꯤꯗꯤ ꯃꯅꯤꯄꯨꯔꯤ ꯐꯤꯂꯝꯅꯤꯍꯦ" ꯍꯥꯏꯕꯗꯣ, ꯐꯤꯂꯝꯁꯦ ꯗꯥꯏꯂꯣꯛ ꯇꯥꯗ꯭ꯔꯤꯉꯩꯗ ꯄꯤꯛꯆꯔꯥꯏꯖꯦꯁꯟꯁꯤ ꯈꯛꯇꯗ ꯃꯅꯤꯄꯨꯔꯤ ꯐꯤꯂꯝꯅꯤꯍꯦ ꯍꯥꯏꯅ ꯈꯪꯍꯟꯁꯤ꯫ ꯑꯗꯨꯒꯨꯝꯕ ꯐꯤꯂꯝ ꯇꯧꯁꯤ꯫ ꯍꯧꯖꯤꯛ ꯇꯧꯔꯤꯁꯤ ꯑꯩꯈꯣꯏꯒꯤ ꯍꯦꯛ ꯌꯦꯡꯕꯗ ꯏꯃꯥꯟ ꯃꯥꯟꯅꯔꯤ꯫ ꯏꯃꯥꯟ ꯃꯥꯟꯅꯔꯤ꯫ ꯃꯇꯧ ꯌꯥꯝꯅ ꯕꯣꯂꯤꯋꯨꯗ ꯃꯥꯟꯅꯔꯤ, ꯆꯠꯂꯤ꯫ ꯁꯥꯎꯠ ꯃꯥꯟꯅꯔꯤ꯫ ꯃꯇꯧꯁꯤ ꯂꯣꯏ ꯇꯝꯅꯕ ꯉꯥꯛꯇꯅꯤ, ꯇꯝꯅꯕꯕꯨꯗꯤ꯫ ꯑꯗꯨꯁꯨ ꯀꯥ ꯍꯦꯟꯅ ꯃꯤꯒꯤ ꯃꯇꯧꯗꯨ ꯆꯞ ꯆꯞ ꯃꯥꯟꯅꯅ ꯍꯦꯛ ꯇꯝꯕꯒꯤ ꯇꯥꯏꯞꯁꯦ ꯁꯤꯃꯛ ꯅꯠꯇꯕ, ꯑꯩꯈꯣꯏꯒꯤ ꯂꯩꯔꯤꯕ ꯑꯩꯈꯣꯏꯒꯤ ꯏꯟꯗꯤꯖꯤꯅꯁ ꯀꯩꯅꯣ ꯃꯌꯥꯝ, ꯑꯩꯈꯣꯏꯒꯤ ꯑꯦꯁꯦꯟꯁ ꯑꯃ ꯌꯥꯎꯕ ꯍꯥꯏꯇꯥꯔꯦꯀꯣ꯫ ꯌꯥꯎꯔꯒ ꯑꯦꯁꯊꯦꯇꯤꯛ ꯁꯦꯟꯁꯤꯕꯤꯂꯤꯇꯤꯗꯣ꯫ ꯌꯥꯝꯅ ꯃꯄꯥꯟꯂꯣꯝꯗꯒꯤ ꯕꯦꯁ ꯇꯧꯕ ꯅꯠꯇꯕ, ꯑꯩꯈꯣꯏꯒꯤ ꯑꯗꯒꯤ ꯋꯥꯔꯤ ꯄꯔꯤꯡꯒꯁꯦ ꯍꯦꯛ ꯑꯩꯈꯣꯏꯒꯤ ꯃꯅꯤꯄꯨꯔꯒꯤ ꯋꯥꯔꯤ ꯃꯥꯟꯕ ꯑꯗꯨꯝꯕ ꯃꯑꯣꯡꯗ ꯇꯧꯔꯒꯗꯤ꯫ ꯑꯗꯣ ꯁꯤꯒꯤ ꯃꯇꯥꯡꯁꯤꯗ ꯍꯥꯏꯖꯅꯤꯡꯉꯤꯁꯦꯀꯣ꯫ ꯁꯄꯣꯁ ꯑꯩꯈꯣꯏꯅ ꯉꯁꯤꯗꯤ ꯐ꯭ꯌꯨꯖꯟꯒꯤ ꯃꯇꯝꯅꯤꯀꯣ꯫ ꯁꯄꯣꯁ ꯑꯩꯈꯣꯏ ꯍꯧꯖꯤꯛ ꯃꯪꯀꯥꯒꯁꯦ ꯊꯥꯏꯅꯒꯤ ꯐꯣꯛ ꯁꯨꯃꯥꯏꯅ ꯇꯣꯞ ꯇꯣꯞꯅ ꯁꯛꯄ ꯅꯠꯇ꯭ꯔꯦꯕ꯫ ꯅꯨꯡꯉꯥꯏꯅꯕ ꯍꯥꯏꯇꯥꯔꯦꯀꯣ꯫ ꯅꯨꯡꯉꯥꯏꯅꯕ ꯑꯩꯈꯣꯏꯒꯤ ꯉꯁꯤꯒꯤ ꯃꯔꯨ ꯑꯣꯏꯅ ꯑꯩꯈꯣꯏꯒꯤ ꯃꯇꯝ ꯏꯁꯩꯅꯤ ꯀꯥꯏ ꯍꯥꯏꯕꯁꯦ ꯀꯝꯄꯤꯠ ꯇꯧꯕ ꯉꯝꯅꯕ, ꯃꯌꯥꯝꯒꯤ ꯄ꯭ꯂꯦꯠꯐꯣꯝꯗ ꯂꯥꯛꯄ ꯉꯝꯅꯕ, ꯌꯥꯝ ꯄꯣꯄꯨꯂꯔ ꯑꯣꯏꯅꯕ ꯑꯗꯨꯝ ꯍꯣꯠꯅꯖꯔꯤꯗꯅ꯫ ꯑꯗꯨꯃꯥꯏꯅ ꯑꯩꯈꯣꯏꯒꯤꯁꯨ ꯉꯁꯤꯒꯤ ꯆꯠꯅꯔꯤꯕ ꯇ꯭ꯔꯦꯟ, ꯑꯩꯈꯣꯏꯒꯤ ꯉꯁꯤ ꯏꯟꯇꯔꯅꯦꯠ ꯑꯣꯐ ꯊꯤꯡꯁꯇꯒ ꯂꯩꯔꯤꯕ ꯇ꯭ꯔꯦꯟꯁꯦ, ꯑꯁꯤꯁꯨ ꯀꯥꯟꯕ ꯌꯥꯄꯣꯠꯇꯦꯀꯣ꯫ ꯑꯩꯅ ꯑꯩꯈꯣꯏꯒꯤ ꯑꯔꯤꯕ ꯍꯥꯏꯔꯒ ꯅꯠꯇ꯭ꯔꯒ ꯑꯩꯈꯣꯏ ꯆꯠꯅꯕꯤ ꯍꯥꯏꯔꯒ ꯑꯦꯁ ꯇꯣꯞ ꯎꯠꯄꯁꯨ ꯌꯥꯄꯣꯠꯇꯦꯕ꯫ ꯑꯗꯨ ꯑꯩꯈꯣꯏ ꯃꯣꯗꯔꯟ ꯋꯥꯔꯜꯁꯤꯗ, ꯀꯜꯆꯔꯁꯤꯗ ꯀꯃꯥꯏꯅ ꯇꯧꯔꯒ ꯐ꯭ꯌꯨꯖꯟ ꯇꯨ ꯃꯤꯛꯁ, ꯑꯩꯈꯣꯏꯒꯤ ꯀꯩꯅꯣꯁꯤꯗꯁꯨ, ꯇ꯭ꯔꯤꯠꯃꯦꯟ, ꯑꯩꯈꯣꯏ ꯐꯤꯂꯝꯒꯤ ꯇ꯭ꯔꯤꯠꯃꯦꯟꯗꯁꯨ ꯀꯃꯥꯏꯅꯒ ꯃꯤꯛꯁ ꯇꯧꯔꯒ ꯃꯁꯤ ꯃꯄꯥꯟꯒꯤ ꯃꯤꯅꯁꯨ ꯄꯥꯝꯕ, ꯑꯩꯈꯣꯏꯒꯤꯁꯨ ꯃꯥꯡꯗꯕ ꯀꯥꯏꯅ ꯑꯗꯨꯝꯕꯒꯤ ꯀꯔꯤ ꯀꯔꯤ ꯋꯦꯒꯨꯝꯕ ꯎꯕꯤꯒꯦ? ꯁꯨꯃꯥꯏꯅ ꯇꯧꯅ ꯑꯩꯈꯣꯏ ꯃꯄꯥꯟꯗ ꯌꯥꯄꯣꯠꯇꯦ, ꯑꯩꯈꯣꯏ ꯃꯅꯤꯄꯨꯔ ꯈꯛꯇꯗꯁꯨ ꯃꯥꯔꯀꯦꯠ ꯂꯩꯇ꯭ꯔꯕꯅꯤꯅ, ꯂꯩ, ꯂꯩꯇꯦ, ꯂꯩꯇꯦ꯫ ꯀꯃꯥꯏꯅ ꯇꯧꯔꯒ ꯃꯄꯥꯟꯒꯤ ꯃꯥꯔꯀꯦꯠꯁꯦ ꯊꯤꯅꯤ ꯍꯥꯏꯕꯗ ꯑꯗꯨꯝꯕ ꯋꯥꯈꯜ ꯖꯥꯠ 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 ꯈꯜꯂꯒꯗꯤ ꯀꯔꯝꯕ ꯁꯖꯦꯁꯟꯒꯗꯤ ꯂꯩꯕꯤꯒꯦ? ꯀꯩꯅꯣ? ꯃꯥꯔꯀꯦꯠ ꯍꯥꯏꯕꯨ ꯍꯧꯖꯤꯛ ꯑꯩꯈꯣꯏꯗ ꯍꯧꯖꯤꯛ ꯂꯩꯔꯤꯁꯦ, ꯆꯤꯡꯗ ꯁꯤꯅꯦꯃꯥ ꯍꯣꯜ ꯑꯝꯇ ꯂꯩꯇ꯭ꯔꯦ, ꯍꯤꯜꯁ ꯑꯦꯔꯤꯌꯥꯗ꯫ ꯇꯝꯄꯥꯛꯇ ꯁꯤꯅꯦꯃꯥ ꯍꯣꯜ ꯈꯔ ꯂꯩꯔꯦ꯫ ꯆꯤꯡꯗ ꯁꯤꯅꯦꯃꯥꯁꯦ ꯃꯣꯏ DVDꯗꯗꯤ ꯌꯦꯡꯉꯝꯒꯅꯤꯀꯣ, ꯑꯗꯨꯒ ꯍꯣꯜꯗ ꯐꯖꯅ ꯆꯥꯎꯅ ꯀꯥꯞꯊꯣꯛꯑꯒ ꯌꯦꯡꯐꯝꯁꯦ ꯂꯩꯇ꯭ꯔꯕꯅꯦꯕ꯫ ꯍꯧꯖꯤꯛ ꯑꯩꯈꯣꯏꯅ ꯇꯧꯔꯤꯁꯦ, ꯏꯝꯐꯥꯜ ꯑꯦꯔꯤꯌꯥ, ꯇꯥꯎꯟ, ꯑꯩꯈꯣꯏ ꯚꯦꯂꯤ ꯑꯦꯔꯤꯌꯥꯁꯤꯗ ꯈꯔ, ꯌꯦꯡꯉꯤꯁꯤ ꯅꯠꯇꯅ ꯀꯔꯤꯝ ꯌꯦꯡꯗ꯭ꯔꯕꯅꯦꯕ꯫ ꯑꯗꯨꯅ ꯑꯩꯈꯣꯏꯒꯤ ꯐꯤꯂꯝꯁꯤ ꯉꯁꯥꯏ ꯍꯥꯏꯖꯩꯁꯤꯅꯤ, ꯐꯤꯂꯝ ꯃꯦꯀꯔꯁꯤꯡꯁꯤꯅ ꯌꯥꯝ ꯀꯨꯞꯅ ꯊꯤꯖꯤꯜꯂꯒ ꯃꯄꯥꯟꯒꯤ ꯐꯤꯂꯝꯁꯤꯡꯁꯤꯒ ꯆꯥꯡꯗꯝꯅꯕ ꯌꯥꯅꯕ꯫ ꯕꯖꯦꯠꯁꯨ ꯌꯥꯝ ꯂꯩꯕ ꯅꯠꯇꯦ ꯑꯩꯈꯣꯏꯗꯤ꯫ ꯕꯖꯦꯠꯅꯦꯕ ꯅꯝꯕꯔ 1 ꯏꯝꯄꯣꯔꯇꯦꯟ꯫ ꯕꯖꯦꯠꯁꯤ ꯌꯥꯎꯗ꯭ꯔꯒꯗꯤ ꯑꯝꯇ ꯌꯥꯗꯕꯅꯤꯅ꯫ ꯕꯖꯦꯠ ꯌꯥꯝ ꯊꯥꯗꯕ ꯐꯤꯂꯝ ꯂꯩꯈ꯭ꯔꯦꯕ ꯑꯩꯈꯣꯏꯒꯤ ꯃꯅꯤꯄꯨꯔꯤ ꯐꯤꯂꯝꯗ꯫ ꯑꯗꯨ ꯍꯟꯖꯤꯟꯕꯗꯤ ꯎꯄꯥꯏ ꯁꯨꯡꯂꯩ ꯂꯩꯇꯦꯕ꯫ ꯌꯥꯝ ꯊꯥꯗꯈ꯭ꯔꯖꯥꯠꯅꯤ꯫ ꯄ꯭ꯔꯗ꯭ꯌꯨꯁꯔ ꯂꯩꯇꯕ ꯅꯠꯇꯦ, ꯂꯩꯌꯦꯕ꯫ ꯊꯥꯗꯔꯤꯕ ꯕꯖꯦꯠꯁꯦ ꯃꯐꯝ ꯆꯥꯅ, ꯃꯇꯥꯡ ꯆꯥꯅ ꯊꯥꯗꯅꯤꯡꯉꯦꯕ꯫ ꯑꯩꯈꯣꯏ ꯍꯧꯖꯤꯛ ꯐꯤꯂꯝ ꯅꯝꯃꯤꯁꯤꯡ ꯑꯦꯔꯦꯟꯖ ꯑꯝꯇ ꯌꯥꯎꯅꯗ꯭ꯔꯤ꯫ ꯈꯔ ꯈꯔꯗꯤ ꯌꯥꯎꯋꯦ꯫ ꯑꯦꯔꯦꯟꯖ ꯀꯅꯥꯝ ꯇꯧ ꯉꯝꯗꯦ꯫ ꯃꯥꯔꯀꯦꯠ ꯑꯃ ꯁꯥꯕ ꯃꯇꯝꯗ ꯑꯩꯈꯣꯏꯗꯤ ꯗꯥꯛ ꯂꯥꯎ ꯃꯥꯔꯀꯦꯠ ꯑꯔꯦꯝꯕꯗ ꯅꯝꯁꯤꯜꯂꯨꯔꯅꯤ, ꯑꯗꯩꯗꯤ ꯁꯨꯇꯤꯡ ꯇꯧꯔꯦꯅ ꯂꯣꯏ ꯑꯣꯝꯁꯤꯜꯂꯛꯑꯅꯤ, ꯑꯗꯩ ꯁꯨꯇꯤꯡ ꯇꯧꯐꯝ ꯈꯪꯉꯔꯣꯏ꯫ ꯁꯤꯗꯅꯦꯕ ꯐꯤꯂꯝꯒꯤ ꯌꯥꯝ ꯅꯨꯡꯉꯥꯏꯇ꯭ꯔꯤꯁꯦ꯫ ꯑꯩꯈꯣꯏ ꯑꯗꯣ ꯑꯩꯈꯣꯏꯗ ꯑꯩꯅ ꯁꯨꯝ ꯇꯥꯖꯕꯗꯀꯣ, ꯑꯩꯈꯣꯏ ꯐꯤꯂꯝꯁꯤ ꯃ꯭ꯌꯥꯟꯃꯥꯔꯗꯅꯤ ꯈꯪꯗꯦ, ꯑꯦꯁꯤꯌꯥꯟ ꯀꯟꯇ꯭ꯔꯤꯁꯤꯡꯗ, ꯏꯚꯟ ꯏꯟꯗꯤꯌꯥ ꯃꯐꯝ ꯑꯇꯩꯗꯁꯨ ꯌꯥꯝ ꯄꯥꯝꯅ ꯌꯦꯡꯅꯔꯦ ꯀꯥꯏꯗꯤ ꯇꯥꯖꯕ꯫ ꯑꯗꯨꯕꯨ ꯑꯩꯈꯣꯏꯅ ꯃꯗꯨꯒꯤ ꯃꯥꯔꯀꯦꯠꯇꯤ ꯂꯩꯌꯦꯅꯗꯤ ꯑꯩꯈꯣꯏꯅ ꯈꯜꯂꯒ, ꯃꯗꯨ ꯑꯩꯈꯣꯏꯅ ꯃꯦꯇꯔꯤꯌꯦꯜꯂꯤ ꯁꯦꯟ ꯊꯨꯝꯂꯣꯝꯗ ꯑꯣꯏꯅ ꯑꯩꯈꯣꯏ ꯌꯥꯝ ꯄ꯭ꯔꯣꯄꯔ ꯕꯤꯖꯤꯅꯦꯁ ꯁꯦꯟꯁꯇ ꯑꯩꯈꯣꯏꯅ ꯀꯦꯞꯆꯔ ꯇꯧꯕ ꯉꯝꯗꯦꯅ ꯈꯜꯂꯦ꯫ ꯑꯗꯣ ꯃꯁꯤ ꯑꯩꯈꯣꯏꯅ ꯃꯤꯛꯁ ꯑꯞ ꯇꯧꯔꯒ ꯍꯥꯏꯇꯥꯔꯦꯀꯣ, ꯔꯤꯖꯅꯦꯜꯒꯤ ꯑꯃꯒ ꯑꯁꯥꯝꯒꯤ ꯑꯣꯏꯔꯣ, ꯅꯠꯇ꯭ꯔꯒ ꯏꯚꯟ ꯁꯥꯎꯠꯀꯤꯕꯨ ꯑꯣꯏꯔꯣ, ꯅꯠꯇ꯭ꯔꯒ ꯁꯣꯝꯗ ꯑꯩꯈꯣꯏꯒꯤ ꯀꯩꯅꯣꯒꯤ ꯁꯥꯎꯠ ꯏꯁ ꯑꯦꯁꯤꯌꯥ ꯀꯟꯇ꯭ꯔꯤꯁꯤꯡꯁꯤꯗꯒꯤ ꯑꯃ ꯑꯣꯏꯔꯣ, ꯑꯥꯔꯇꯤꯁꯀ ꯃꯤꯛꯁ ꯑꯞ ꯇꯧꯔ ꯈꯣꯠꯂꯒ ꯃꯁꯤꯗꯨ ꯀꯃꯥꯏꯅ ꯇꯧꯔꯒ ꯀꯩꯅꯣ ꯇꯧꯕ, ꯃꯁꯤ ꯑꯣꯏꯕ ꯌꯥꯏ ꯀꯥꯏꯅ ꯈꯟꯕꯤꯈꯤꯕ ꯂꯩ ꯅꯠꯇ꯭ꯔꯒ? ꯑꯣꯏꯕꯗꯤ ꯃꯁꯤ ꯑꯩ ꯌꯥꯒꯅꯤꯅ ꯈꯜꯂꯦ꯫ ꯑꯩꯁꯨ ꯄ꯭ꯂꯥꯟ ꯇꯧꯖꯔꯝꯃꯦꯕ꯫ ꯍꯣꯏ꯫ ꯑꯁꯨꯝ ꯃ꯭ꯌꯥꯟꯃꯥꯔ ꯃꯄꯥꯟ ꯑꯦꯁꯤꯌꯥ ꯂꯣꯝꯒꯤ ꯅꯠꯇꯕꯤꯗ ꯏꯟꯗꯤꯌꯥ ꯃꯅꯨꯡ ꯅꯣꯔꯠ ꯏꯁ ꯈꯛꯇꯪ ꯀꯦꯞꯆꯔ ꯇꯧꯅꯕ ꯍꯥꯟꯅ ꯄ꯭ꯂꯥꯟ ꯑꯃ ꯑꯩꯒꯤ ꯁꯨꯝ ꯇꯧꯕ ꯑꯃ ꯂꯩꯌꯦꯕ꯫ ꯑꯩꯈꯣꯏꯅ ꯏꯆꯦ ꯇꯝꯐꯥꯁꯤ ꯅꯝꯕ ꯃꯇꯝꯗ ꯒꯧꯍꯥꯇꯤꯗ ꯑꯩꯈꯣꯏ ꯐꯤꯂꯝꯁꯤ 30-40% ꯅꯝꯃꯦꯕ꯫ ꯑꯁꯥꯃꯤꯁ ꯃꯆꯥ ꯌꯥꯝ ꯌꯥꯎꯋꯦ ꯍꯥꯏꯔꯤꯕ ꯐꯤꯂꯝꯁꯤꯗ꯫ ꯑꯗꯣ ꯃꯣꯏꯒꯤ ꯐꯤꯂꯝ ꯃꯦꯀꯔꯁꯤꯡꯗꯨꯒ ꯐꯝꯃꯤꯟꯅꯩ, ꯋꯥꯔꯤ ꯁꯥꯟꯅꯩ꯫ ꯋꯥꯔꯤꯁꯦ ꯑꯗꯒꯤ ꯑꯩꯈꯣꯏ ꯇꯣꯟꯊꯣꯏꯅꯤ꯫ ꯇꯣꯟꯊꯣꯏꯅ ꯍꯥꯏꯔꯤꯕ ꯐꯤꯂꯝꯁꯤ ꯅꯝꯕ ꯃꯇꯝꯁꯤꯗ ꯃꯣꯏꯁꯦ ꯇꯣꯟꯊꯣꯏ ꯎꯕꯗ ꯉꯛꯑꯦꯕ꯫ ꯑꯦꯛꯇꯤꯡ ꯀꯦꯂꯤꯕꯔꯗꯣ꯫ ꯍꯦꯛꯇ ꯑꯌꯨꯛꯀꯤ ꯄꯨꯡ 4, ꯃꯝꯂꯤ ꯃꯝꯂꯤ ꯇꯧꯔꯛꯄ ꯃꯇꯝꯁꯤꯗ ꯂꯩꯆꯤꯟ ꯃꯔꯛꯅꯤ, ꯖꯅꯋꯥꯔꯤꯅꯤ꯫ ꯑꯩꯈꯣꯏꯒꯤ ꯇ꯭ꯔꯦꯟꯒꯤ ꯇ꯭ꯔꯦꯛ, ꯑꯩꯈꯣꯏꯒꯤ ꯀꯪꯀ꯭ꯔꯤꯠ ꯑꯀꯥꯏ ꯑꯀꯥꯏꯕ ꯃꯔꯛꯁꯤꯗ ꯇꯣꯟꯊꯣꯏꯁꯤꯅ ꯃꯥꯁꯤ ꯐꯠꯇꯕ ꯚꯤꯂꯦꯟ ꯈꯔꯅ ꯐꯥꯔꯨꯔꯒ ꯑꯍꯤꯡꯗ ꯆꯦꯟꯊꯣꯔꯛꯄ, ꯅꯣꯡꯉꯥꯜꯂꯝꯗꯥꯏꯗ ꯆꯦꯟꯊꯣꯔꯛꯄꯒꯤ ꯁꯣꯠ ꯑꯃ ꯅꯝꯕꯁꯤꯗ ꯑꯩꯈꯣꯏꯁꯦ ꯅꯣꯡꯉꯥꯟꯗ꯭ꯔꯤꯉꯩꯗ ꯆꯠꯂꯒ ꯉꯥꯏꯔ ꯂꯩꯔꯒ ꯅꯝꯕ ꯃꯇꯝꯁꯤꯗ ꯃꯣꯏ ꯉꯛꯑꯦꯕ꯫ ꯇꯣꯟꯊꯣꯏꯒꯤ ꯇꯦꯂꯦꯟꯁꯦ꯫ ꯑꯗꯩꯗꯤ ꯃꯣꯏꯅ ꯍꯥꯏ, "ꯑꯩꯈꯣꯏ ꯐꯤꯂꯝ ꯈꯔ ꯄꯨꯜꯂꯒ ꯇꯧꯁꯤ꯫" ꯑꯩꯁꯦ ꯃꯣꯏꯅ ꯍꯥꯏꯕꯗꯨꯗꯤ ꯈꯤꯇꯪ ꯈꯛꯇꯅꯤ, ꯑꯩꯅ ꯍꯦꯟꯅ ꯈꯟꯖꯟꯈ꯭ꯔꯦꯕ꯫ ꯑꯣ, ꯁꯤ ꯌꯥꯕꯖꯥꯠꯅꯤ, ꯑꯃꯗꯤ ꯇꯧꯕ ꯌꯥꯕꯖꯥꯠꯅꯤ꯫ ꯑꯩꯅ ꯑꯃꯨꯛ ꯈꯜꯂꯦ, ꯑꯣ, ꯑꯁꯥꯃꯤꯁ ꯑꯇꯩ ꯑꯇꯩ ꯀꯩꯝ ꯇꯧꯗ꯭ꯔꯁꯨ, ꯌꯥꯝ ꯂꯥꯞꯅ ꯑꯇꯩ ꯀꯩꯝ ꯈꯜꯂꯨꯗ꯭ꯔꯁꯨ, ꯑꯁꯥꯃꯤꯁꯇ, ꯑꯁꯥꯝꯗꯁꯨ ꯑꯩꯈꯣꯏ ꯃꯅꯤꯄꯨꯔ ꯌꯥꯝ ꯃꯩꯇꯩ ꯂꯩ꯫ ꯃꯆꯥ ꯗꯃꯥ ꯂꯩ꯫ ꯑꯁꯥꯃꯤꯁ ꯑꯦꯛꯇꯔ ꯑꯐꯕ ꯐꯥꯎꯕ ꯔꯥꯏꯇꯔ ꯄꯨꯜꯂꯅꯤ, ꯑꯩꯈꯣꯏ ꯃꯌꯥꯝ ꯄꯨꯜꯂꯅꯤ, ꯐꯖꯅ ꯐꯝꯃꯤꯟꯅꯔꯒ ꯃꯣꯏꯒꯤ ꯋꯥꯔꯤ, ꯑꯩꯈꯣꯏꯒꯤ ꯋꯥꯔꯤ, ꯃꯣꯏꯗ, ꯍꯥꯏꯗꯤ ꯃꯣꯏꯗꯁꯨ 50% ꯅꯝꯕ, ꯑꯁꯥꯝꯗꯁꯨ, ꯃꯅꯤꯄꯨꯔꯗꯁꯨ ꯈꯔ ꯅꯝꯕ, ꯑꯁꯥꯝꯒ ꯃꯅꯤꯄꯨꯔꯒꯤ ꯃꯔꯤ ꯐꯖꯕ ꯑꯃ ꯁꯥꯒꯠꯂꯒ, ꯀꯩꯅꯣꯁꯦ, ꯃꯣꯏꯒꯤ ꯂꯣꯟꯗ ꯚꯣꯏꯁ ꯑꯣꯚꯔ ꯇꯧꯕꯤꯔꯅꯤ, ꯑꯩꯈꯣꯏꯁꯨ ꯑꯩꯈꯣꯏ ꯂꯣꯟꯗ ꯇꯧꯔꯅꯤ꯫ ꯑꯗꯨꯃꯥꯏꯅ ꯇꯧꯔꯒ ꯃꯥꯔꯀꯦꯠ ꯑꯃ ꯇꯧꯒꯦ ꯍꯥꯏꯕꯒꯤ ꯆꯞ ꯆꯥꯕ ꯑꯃꯗꯤ ꯑꯩ ꯍꯧꯖꯤꯛ ꯍꯧꯖꯤꯛ ꯂꯩꯔꯤꯑꯕ꯫ ꯑꯣꯀꯦ, ꯑꯗꯨ ꯁꯣꯏꯗꯅ ꯌꯥꯅꯦꯅ ꯈꯜꯂꯦ꯫ ꯁꯣꯏꯗꯅ ꯌꯥꯅꯦꯅ ꯈꯟꯖꯩ꯫ ꯁꯣꯏꯗꯅ ꯇꯧꯕꯤꯌꯣꯅ ꯍꯥꯏꯖꯒꯦ꯫ ꯑꯗꯣ ꯍꯧꯖꯤꯛ ꯏꯆꯦ ꯇꯝꯐꯥꯒꯤ ꯑꯃꯨꯛ ꯅꯤꯡꯁꯤꯡꯕꯤꯔꯛꯑꯦꯀꯣ꯫ ꯏꯆꯦ ꯇꯝꯐꯥꯗ ꯇꯣꯟꯊꯣꯏꯅ ꯍꯧꯖꯤꯛꯀꯤ ꯅꯣꯔꯠ ꯏꯁꯇꯁꯨ ꯍꯥꯏꯇꯥꯔꯦ, ꯃꯥꯒꯤ ꯇꯦꯂꯦꯟꯇꯨ ꯎꯔꯕꯅꯤꯅ, ꯄ꯭ꯔꯥꯒ ꯁꯤꯅꯦ ꯑꯦꯋꯥꯔꯗ ꯍꯟꯗꯛꯇ ꯇꯧꯈꯤꯕꯗ ꯃꯥ ꯕꯦꯁ ꯑꯦꯛꯇ꯭ꯔꯦꯁ ꯇꯥꯏ, ꯅꯠꯇ꯭ꯔꯥ? ꯇꯥꯏ꯫ ꯑꯗꯒꯤ ꯃꯁꯤ ꯑꯩꯈꯣꯏ ꯃꯅꯤꯄꯨꯔꯒꯤ ꯍꯟꯗꯛꯇ ꯀꯩꯅꯣ ꯂꯥꯎꯊꯣꯛ ꯁ꯭ꯇꯦꯠ ꯐꯤꯜꯝ ꯑꯦꯋꯥꯔꯗꯁꯇꯁꯨ ꯃꯥꯅ ꯕꯦꯁ ꯁꯄꯣꯔꯇꯤꯡ ꯑꯦꯛꯇ꯭ꯔꯦꯁ ꯇꯥꯔꯦꯀꯣ꯫ ꯑꯗꯨꯒ ꯁꯨꯔꯖꯤꯠꯀꯤ ꯐꯤꯜꯝ ꯍꯥꯏꯇꯥꯔꯦ, ꯏꯁꯥꯅ ꯗꯤꯔꯦꯛꯁꯟ ꯄꯤꯖꯕ ꯄ꯭ꯔꯗꯛꯁꯟ ꯆꯤꯡꯂꯦꯟ ꯁꯅꯥ꯫ ꯆꯤꯡꯂꯦꯟ ꯁꯅꯥꯗꯅ ꯕꯂꯥꯅ ꯕꯦꯁ ꯁꯄꯣꯔꯇꯤꯡ ꯑꯦꯛꯇ꯭ꯔꯦꯁ ꯇꯥꯔꯦ꯫ ꯑꯗꯨꯒ ꯀ꯭ꯔꯤꯄꯥ ꯂꯛꯁꯃꯤꯅ ꯃꯥꯅ ꯖꯨꯔꯤ꯫ ꯖꯨꯔꯤꯗ, ꯑꯦꯛꯇꯤꯡꯗ ꯖꯨꯔꯤ ꯑꯦꯋꯥꯔꯗ ꯐꯪꯕꯤꯔꯦꯀꯣ꯫ ꯑꯗꯣ ꯁꯨꯃꯥꯏꯅ ꯑꯦꯋꯥꯔꯗꯁꯨ ꯐꯪꯉꯦ ꯑꯃꯔꯣꯝꯗꯀꯣ꯫ ꯑꯗꯨꯒ ꯑꯃꯔꯣꯝꯗ ꯁꯣꯝꯗ ꯀꯃꯔꯁꯤꯌꯦꯜꯗꯁꯨ ꯊꯕꯥꯇꯣꯟꯒꯤ ꯐ꯭ꯔꯦꯟꯆꯥꯏꯖꯤ ꯌꯥꯝ ꯀꯟꯅ ꯂꯤꯡꯈꯠꯂꯦ꯫ ꯑꯗꯨꯅ ꯄꯨꯔꯥ ꯇꯣꯇꯦꯂꯤ ꯑꯩꯈꯣꯏꯒꯤ ꯑꯥꯔꯠꯇ ꯑꯇꯩ ꯏꯟꯇꯔꯅꯦꯁꯅꯦꯜꯒꯤ ꯃꯥꯔꯀꯦꯠ ꯑꯃꯁꯨ ꯂꯩꯅꯀꯣ꯫ ꯍꯥꯏꯕꯗꯤ ꯆꯦꯅꯦꯜ ꯑꯃ, ꯇꯤꯚꯤ ꯆꯦꯅꯦꯜ ꯑꯃꯅ ꯂꯩꯈꯤꯕ ꯃꯇꯝꯗ ꯂꯨꯄꯥ ꯂꯥꯈ 5-6ꯁꯨ ꯂꯩꯅꯔꯤꯅꯦꯀꯣ ꯍꯧꯖꯤꯛꯁꯦ꯫ ꯃꯥꯔꯀꯦꯠ, ꯑꯗꯨꯒꯤ ꯑꯆꯧꯕ ꯃꯥꯔꯀꯦꯠ ꯑꯃꯁꯨ ꯂꯩꯔꯤꯕ꯫ ꯑꯗꯣ ꯁꯤꯒꯤ ꯀꯩꯅꯣꯁꯤꯗꯁꯨ, ꯂꯥꯏꯟꯁꯤꯗꯁꯨ ꯆꯪꯅꯤꯡꯕꯒꯤ ꯋꯥꯈꯜꯒꯗꯤ ꯏꯂꯩ ꯂꯩꯕꯤꯗꯕ꯭ꯔꯥ? ꯆꯪꯁꯟꯕꯕꯨꯗꯤ ꯍꯧꯕꯤꯔꯦ ꯍꯧꯖꯤꯛ꯫ ꯆꯤꯡꯂꯦꯟ ꯁꯅꯥꯅ ꯀꯩꯅꯣꯒ ꯐꯪꯗꯅ, ꯑꯦꯋꯥꯔꯗ ꯑꯅꯤꯒ ꯐꯪꯗꯅ ꯁ꯭ꯇꯦꯠꯇ꯫ ꯍꯧꯖꯤꯛꯁꯦ ꯑꯩꯈꯣꯏ ꯑꯩꯒꯤ ꯐ꯭ꯔꯦꯟ ꯁꯥꯔꯀꯜꯁꯤꯡ ꯑꯃ ꯑꯃꯅꯁꯨ ꯇꯥꯛꯄꯤꯔꯛꯑꯦ, ꯅꯨꯡꯁꯤꯕꯁꯤꯡꯅ꯫ ꯀꯃꯔꯁꯤꯌꯦꯜꯗꯗꯤ ꯇꯧꯔꯦ, ꯈꯔ ꯇꯧꯕ ꯌꯥꯕ ꯀꯥꯕꯨꯛ ꯀꯥꯕꯨꯛ ꯇꯧꯔꯦ꯫ ꯑꯗꯨ ꯑꯥꯔꯠ ꯐꯤꯂꯝꯒꯨꯝꯕ, ꯅꯦꯁꯅꯦꯜ ꯀꯦꯇꯥꯒꯣꯔꯤ ꯆꯪꯕ ꯌꯥꯕ, ꯏꯟꯇꯔꯅꯦꯁꯅꯦꯜ ꯆꯪꯕ ꯌꯥꯕ ꯐꯦꯁꯇꯤꯚꯦꯜ ꯐꯤꯂꯝꯒꯨꯝꯕ, ꯑꯗꯨꯒꯨꯝꯕ ꯇꯧꯔꯒ ꯑꯦꯋꯥꯔꯗꯀꯨꯝꯕꯗ ꯇꯧꯁꯦꯅ ꯌꯥꯝ ꯀꯟꯅ ꯍꯧꯔꯦ꯫ ꯑꯩꯁꯨ ꯈꯟꯕꯗꯤ ꯈꯟꯕ, ꯑꯗꯨꯗ ꯍꯦꯛꯇ ꯉꯝꯗꯕ ꯍꯥꯏꯇꯥꯔꯦ꯫ ꯍꯧꯖꯤꯛꯁꯦ ꯀꯔꯤꯝ ꯍꯥꯏꯗꯣꯛꯄ ꯉꯝꯗ꯭ꯔꯤꯁꯦ ꯀꯩꯅꯣꯗ, ꯐꯤꯂꯝꯁꯦ ꯍꯧꯖꯤꯛꯁꯦ ꯍꯦꯛꯇ ꯂꯣꯗ ꯂꯩꯊꯣꯛꯈ꯭ꯔꯦꯕ, ꯃꯔꯣꯟ ꯃꯔꯣꯟꯁꯦ꯫ ꯑꯦꯋꯥꯔꯗ ꯐꯤꯂꯝ ꯑꯃ ꯅꯝꯕ ꯍꯥꯏꯁꯦ ꯇꯔꯥꯏ ꯇꯔꯥꯏ ꯇꯧꯕꯗꯤ ꯌꯥꯕ ꯅꯠꯇ꯭ꯔꯦꯗꯅꯀꯣ꯫ ꯑꯩꯈꯣꯏꯅ ꯈꯟꯖꯔꯤꯅꯤ, ꯁꯨꯃꯥꯏ ꯁꯨꯃꯥꯏꯅ ꯅꯝꯃꯒꯗꯤ ꯐꯪꯉꯛꯄ ꯌꯥꯏ꯫ ꯌꯥꯝ ꯀꯨꯞꯅꯁꯨ ꯍꯣꯠꯍꯧꯗ ꯌꯥꯄꯣꯠꯇꯦ꯫ ꯇꯔꯥꯏ ꯇꯔꯥꯏ ꯍꯦꯛꯇ ꯄꯪꯇꯧ ꯇꯧꯕꯁꯨ ꯌꯥꯗ꯭ꯔꯦ꯫ ꯑꯗꯨꯃꯥꯏꯅ ꯇꯧꯕꯗꯤ ꯃꯇꯝꯁꯦ ꯆꯪꯉꯛꯄ, ꯃꯇꯝꯁꯤ ꯂꯧꯔꯛꯄ, ꯑꯗꯒꯤ ꯆꯠꯊꯣꯛ ꯈꯣꯠꯇꯣꯛꯇꯅ ꯁꯥꯏꯠꯇ ꯌꯦꯡꯗꯧ ꯈꯣꯠꯇꯧꯕ ꯁꯤ ꯉꯁꯥꯏꯒꯤ ꯁꯣꯝꯗ ꯁ꯭ꯇꯨꯗꯤꯑꯣꯗ, ꯑꯗꯒꯤ ꯊꯕꯛꯁꯦ ꯃꯔꯣꯟ ꯃꯔꯣꯟ ꯂꯩꯁꯤꯜꯂꯛꯄ, ꯑꯗꯒꯤ ꯃꯤꯒꯤ ꯃꯌꯥꯝ ꯑꯃ ꯌꯥꯎꯁꯜꯂꯛꯄꯁꯤꯅ ꯀꯩꯅꯣꯝꯇ ꯑꯝꯇ ꯍꯥꯏꯗꯣꯛꯄ ꯉꯝꯗꯕ ꯍꯧꯖꯤꯛ ꯇꯧꯔꯤꯁꯦ꯫ ꯑꯗꯣ ꯍꯟꯗꯛ ꯆꯍꯤꯒꯤ ꯑꯣꯏꯅ ꯀꯦꯃꯦꯔꯥꯒꯤ ꯀꯩꯅꯣꯗ ꯑꯦꯁꯥꯏꯟꯃꯦꯟꯗ ꯀꯌꯥꯃꯨꯛ ꯂꯩꯕꯤꯒꯦ? ꯑꯗꯣ ꯑꯦꯗꯤꯇꯤꯡꯒꯤꯗꯅ ꯀꯌꯥꯃꯨꯛ ꯂꯩꯕꯤ? ꯏꯁꯥꯒꯤ ꯑꯣꯏꯅ ꯀꯌꯥꯝ ꯐꯤꯂꯝ ꯀꯌꯥ ꯄꯨꯊꯣꯛꯄꯤꯒꯦ ꯈꯟꯕꯤꯒꯦ? ꯍꯧꯖꯤꯛ ꯍꯧꯖꯤꯛꯁꯦ ꯔꯦꯗꯤꯗ ꯌꯨꯝꯂꯩꯃ, ꯍꯦꯛ ꯃꯃꯥꯡꯗ ꯄꯥꯔꯤꯃꯣꯝ ꯍꯟꯗꯛꯀꯤ ꯅꯤꯉꯣꯜ ꯆꯥꯛꯀꯧꯕꯗ ꯊꯣꯛꯈ꯭ꯔꯦ꯫ ꯑꯍꯣꯏ꯫ ꯅꯦꯛꯁ ꯍꯧꯖꯤꯛ, ꯇꯁꯦꯡꯕꯩꯗꯤ ꯍꯟꯗꯛ ꯅꯤꯉꯣꯜ ꯆꯥꯛꯀꯧꯕꯁꯤ ꯐꯤꯂꯝ ꯑꯍꯨꯝ ꯊꯣꯛꯀꯗꯧꯅꯦꯕ ꯑꯩꯈꯣꯏꯗꯒꯤ꯫ ꯑꯍꯣꯏ꯫ ꯄꯥꯔꯤꯃꯣꯝꯅꯦ, ꯌꯨꯝꯂꯩꯃꯅꯦ꯫ ꯑꯗꯣ ꯏꯁꯥꯒꯤ ꯏꯟ ꯍꯥꯎꯁꯂ ꯅꯠꯇ꯭ꯔꯒ ꯁꯣꯝꯅ ꯀꯩꯅꯣ ꯇꯧꯕꯤꯕ? ꯏꯟ ꯍꯥꯎꯁꯅꯦ ꯑꯩꯈꯣꯏꯒꯤ꯫ ꯑꯣꯀꯦ꯫ ꯑꯗꯨꯒ ꯄ꯭ꯔꯗ꯭ꯌꯨꯁꯔꯕꯨꯗꯤ ꯈꯦꯠꯅꯩꯀꯣ꯫ ꯍꯣꯏ, ꯍꯣꯏ꯫ ꯑꯩꯈꯣꯏꯒꯤ ꯄ꯭ꯔꯗꯛꯁꯟꯗ ꯑꯣꯏꯕ꯫ ꯑꯣꯀꯦ, ꯑꯣꯀꯦ꯫ ꯑꯩꯈꯣꯏ ꯄꯣꯁ ꯄ꯭ꯔꯗꯛꯁꯟ ꯑꯩꯈꯣꯏꯗ ꯑꯣꯏꯕ꯫ ꯍꯣꯏ, ꯍꯣꯏ꯫ ꯀꯦꯃꯦꯔꯥꯁꯨ ꯑꯩꯅ ꯄꯥꯏꯕ, ꯍꯣꯏ, ꯍꯣꯏ꯫ ꯑꯦꯗꯤꯇꯔꯁꯨ ꯑꯩꯅ ꯑꯣꯏꯔꯨꯕ꯫ ꯑꯣꯀꯦ꯫ ꯑꯗꯨꯅ ꯐꯤꯂꯝ ꯑꯩꯈꯣꯏꯒꯤ ꯂꯦꯞꯇꯒꯤ ꯐꯤꯂꯝ ꯑꯍꯨꯝꯁꯦ ꯄꯨꯂꯞ ꯊꯥꯗꯣꯛꯑꯒꯗꯤ ꯃꯥꯔꯀꯦꯠꯇꯁꯨ ꯑꯃꯨꯛ ꯆꯌꯦꯠꯅꯕ ꯑꯃꯁꯨ ꯂꯩꯔꯦ, ꯑꯗꯨꯒꯤ ꯃꯊꯛꯇ ꯑꯩꯉꯣꯟꯗꯁꯨ ꯌꯥꯝ ꯋꯥꯕ ꯑꯃꯁꯨ ꯑꯣꯏꯔꯅꯦꯅ ꯐꯥꯖꯟꯅꯔꯒ ꯃꯣꯏꯗ ꯐꯖꯅ ꯈꯜꯂꯒ ꯇꯧꯔꯒ ꯐꯤꯂꯝ ꯑꯃꯈꯛ ꯊꯥꯗꯣꯛꯑꯦ꯫ ꯍꯧꯖꯤꯛ ꯔꯦꯗꯤꯗ ꯄꯨꯔꯥ ꯌꯨꯝꯂꯩꯃ ꯂꯩꯔꯦ꯫ ꯗꯤꯁꯦꯝꯕꯔ 23 ꯄ꯭ꯂꯥꯟ ꯇꯧꯔꯤ꯫ ꯁꯤ ꯃꯊꯪꯗ ꯑꯃꯨꯛ ꯊꯃꯣꯏꯅ ꯊꯃꯣꯏꯗ ꯁꯤꯃ ꯑꯃꯨꯛ ꯂꯩꯔꯦ꯫ ꯋꯥꯛꯆꯤꯡ ꯂꯦꯟ꯫ ꯐꯤꯂꯝ ꯃꯔꯤꯁꯤ ꯄꯨꯔꯥ ꯗꯤꯁꯦꯝꯕꯔꯗ ꯂꯣꯏꯁꯤꯟꯅꯕꯅꯦꯕ ꯇꯧꯔꯤꯁꯦ꯫ ꯍꯣꯏ, ꯍꯣꯏ꯫ ꯁꯤ ꯃꯔꯛꯁꯤꯗ ꯊꯕꯥꯇꯣꯟ 3ꯁꯦ꯫ ꯍꯣꯏ꯫ ꯁꯤ ꯏꯁꯥꯒꯤ ꯐꯤꯂꯝꯁꯤ 50% ꯌꯧꯅꯤꯡꯖꯤꯠ ꯅꯝꯃꯒ ꯁꯤ ꯇꯧ ꯂꯩꯔꯗꯤ ꯑꯃꯨꯛ ꯂꯣꯏ ꯁꯣꯏꯕ ꯇꯥꯔꯦꯅ ꯑꯃꯨꯛ ꯁꯤꯁꯦ ꯑꯃꯨꯛ ꯂꯦꯞꯄꯒ ꯑꯇꯩ ꯃꯔꯤꯁꯦ ꯑꯃꯨꯛ ꯂꯣꯏꯁꯤꯟꯁꯦꯅ ꯑꯃꯨꯛ ꯂꯦꯞ ꯂꯩꯅꯦꯕ꯫ ꯃꯤꯒꯤ ꯍꯥꯟꯅ ꯈꯟꯗ ꯌꯥꯄꯣꯠꯇꯦ꯫ ꯑꯩ ꯅꯝ ꯂꯩꯔꯤ, ꯃꯤ ꯋꯥꯔꯧ ꯇꯥꯔꯦꯅ꯫ ꯑꯩꯁꯦ ꯂꯦꯞꯄꯒ ꯍꯧꯖꯤꯛ ꯃꯣꯏ ꯃꯔꯤꯁꯤꯡꯗꯨ ꯂꯣꯏꯁꯤꯟꯅꯕ ꯍꯥꯏꯅ ꯌꯥꯝ ꯀꯟꯅ ꯍꯣꯠꯅꯖꯔꯤ꯫ ꯊꯕꯥꯇꯣꯟꯒꯤ ꯏꯁꯩꯒꯤꯗꯤ ꯄꯤꯛꯆꯔꯥꯏꯖꯦꯁꯟ ꯀꯌꯥꯃꯨꯛꯇꯤ ꯇꯧꯕꯤꯔꯒꯦ ꯊꯕꯥꯇꯣꯟ 3ꯁꯦ? 3ꯒꯤ ꯏꯁꯩ 50% ꯄꯤꯛꯆꯔꯥꯏꯖꯦꯁꯟ ꯇꯧꯗ꯭ꯔꯤ꯫ ꯁꯤꯟ ꯁꯤꯀ꯭ꯋꯦꯟꯁ ꯈꯔ ꯅꯝꯕ ꯍꯧꯔꯦ꯫ ꯁꯤꯀ꯭ꯋꯦꯟꯁ ꯈꯔ ꯅꯝꯕ ꯍꯧꯔꯦ꯫ ꯑꯗꯨ ꯁꯣꯏꯗꯅ ꯁꯤꯁꯨ ꯍꯤꯠ ꯑꯣꯏꯅꯦꯅ ꯈꯟꯖꯩ, ꯃꯔꯝꯗꯤ ꯑꯩꯈꯣꯏ ꯍꯧꯖꯤꯛ ꯃꯥꯔꯀꯦꯠ ꯄꯨꯔꯥ ꯗꯥꯎꯟ ꯇꯧꯔꯕ ꯑꯣꯏꯁꯤ ꯑꯃꯨꯛ ꯍꯟꯅ ꯊꯕꯥꯇꯣꯟ 3ꯅ ꯍꯥꯟꯅ ꯊꯕꯥꯇꯣꯟ 1, 2ꯗ ꯇꯧꯈꯤ ꯑꯗꯨꯃꯥꯏꯅ ꯑꯃꯨꯛ ꯍꯟꯅ ꯃꯥꯔꯀꯦꯠꯁꯤ ꯑꯃꯨꯛ ꯇꯧꯔꯒꯗꯤ ꯑꯅꯧꯕ ꯑꯁꯥ ꯑꯃ ꯄꯤꯕ ꯍꯥꯏꯇꯥꯔꯦꯀꯣ꯫ ꯑꯗꯨ ꯑꯩꯈꯣꯏꯅꯅꯦ ꯄꯥꯝꯖꯔꯤꯁꯤ ꯍꯧꯖꯤꯛ꯫ ꯃꯥꯅꯤ꯫ ꯑꯗꯣ ꯁꯨꯔꯖꯤꯠꯀꯤ ꯍꯧꯖꯤꯛꯀꯤ ꯀꯩꯅꯣꯁꯤꯗ ꯑꯩꯈꯣꯏꯅ ꯅꯍꯥꯟꯋꯥꯏ ꯍꯪꯗꯕ ꯑꯃ ꯍꯪꯖꯒꯦ꯫ ꯏꯃꯥ ꯏꯄꯥꯒꯤ ꯑꯗꯨꯒ ꯏꯆꯥ ꯀꯌꯥ ꯂꯩꯕꯤꯒꯦ? ꯑꯗꯨ ꯈꯛꯇꯪ ꯍꯥꯏꯕꯤꯔꯝꯒꯗ꯭ꯔꯥ? ꯑꯩ ꯄꯣꯛꯄ ꯏꯄꯥ ꯄꯥꯕꯨꯡ ꯂꯩꯈꯤꯗ꯭ꯔꯦ, 2006ꯇ꯫ ꯑꯗꯨꯒ ꯏꯃꯥꯗꯤ ꯂꯩꯔꯤ꯫ ꯏꯃꯥ ꯀꯣꯂꯦꯖ ꯂꯦꯛꯆꯔꯅꯤ, ꯍꯧꯖꯤꯛ ꯔꯤꯇꯥꯌꯔ ꯇꯧꯔꯦ꯫ ꯑꯗ ꯑꯩ ꯏꯆꯥ ꯅꯨꯄꯤꯅ ꯑꯍꯟꯅꯤ, ꯏꯆꯥ ꯅꯨꯄꯥ ꯑꯃ ꯂꯩꯔꯦ꯫ ꯍꯣꯏ꯫ ꯑꯗꯣ ꯃꯈꯣꯏꯗꯨ ꯁꯤꯒꯤ ꯂꯥꯏꯟꯁꯤꯗ ꯆꯪꯍꯟꯅꯤꯡꯕ꯭ꯔꯥ, ꯅꯠꯇ꯭ꯔꯒ ꯑꯇꯣꯞꯄ ꯀꯩꯅꯣꯗꯒꯗꯤ, ꯄ꯭ꯔꯣꯐꯦꯁꯟꯗꯒꯤꯗꯤ ꯑꯣꯏꯅ ꯊꯥꯖꯤꯟꯒꯦ ꯀꯥꯏ ꯈꯟꯕꯤꯕ꯭ꯔꯣ? ꯃꯃꯥꯅ ꯍꯦꯛ ꯍꯦꯛ ꯋꯥꯔꯛꯄꯖꯥꯠꯅꯤ꯫ ꯁꯨꯝ ꯃꯤ ꯌꯥꯝ ꯇꯣꯏꯅ ꯂꯥꯛꯄ, ꯆꯥ ꯌꯥꯝ ꯇꯣꯏꯅ ꯂꯣꯟꯕ, ꯑꯗꯒꯤ ꯁꯨꯝ ꯑꯍꯤꯡ ꯅꯨꯡꯊꯤꯟ ꯏꯗꯤꯇꯤꯡ ꯇꯧꯔꯤꯅ ꯑꯗꯨ ꯇꯧꯔꯤꯅ ꯁꯨꯝ ꯇꯧꯕꯁꯤꯗ ꯍꯦꯛ ꯍꯦꯛ ꯋꯥꯔꯛꯇꯅ ꯁꯣꯜꯂꯤ꯫ ꯃꯥꯅ, "ꯑꯩ ꯏꯆꯥ ꯅꯨꯄꯥ ꯁꯤꯝꯇꯗꯤ ꯀꯦꯃꯦꯔꯥ ꯁꯣꯛꯍꯜꯂꯔꯣꯏ"꯫ ꯑꯗꯣ ꯃꯁꯤ ꯃꯥ ꯁꯥꯎꯅꯤꯡꯕꯩ ꯅꯠꯇꯦ꯫ ꯁꯨꯝ, ꯑꯗ ꯃꯥꯅ ꯊꯋꯥꯏ ꯌꯥꯎꯕꯗꯒꯤꯅꯤꯅ ꯑꯩꯅ ꯉꯁꯤ ꯁꯤ ꯁ꯭ꯇꯦꯖꯁꯤ ꯌꯧꯕ ꯉꯝꯃꯤꯁꯦ ꯍꯥꯏꯇꯥꯔꯦ꯫ ꯃꯁꯥꯅ ꯇꯥꯕꯅꯤ꯫ ꯅꯠꯇ꯭ꯔꯒꯗꯤ ꯕꯤꯍꯥꯏꯟ ꯑꯃ ꯂꯩꯇ꯭ꯔꯗꯤ ꯃꯥꯅ ꯌꯥꯄꯣꯠꯇꯦ꯫ ꯕꯦꯛꯇ ꯂꯩꯕꯒꯤꯀꯣ꯫ ꯍꯣꯏ꯫ ꯑꯗꯨ ꯉꯝꯕ ꯋꯥꯅꯤꯗ, ꯅꯠꯇ꯭ꯔꯗꯤ ꯉꯝꯃꯣꯏ꯫ ꯑꯗꯨꯒ ꯊꯕꯥꯇꯣꯟ 3ꯁꯦ꯫ ꯍꯣꯏ꯫ ꯊꯕꯥꯇꯣꯟ 3ꯁꯤ ꯍꯧꯖꯤꯛ ꯀꯃꯥꯏꯅ ꯇꯧꯒꯦꯗ, ꯃꯁꯤꯒꯤ ꯌꯥꯝ ꯅꯨꯡꯉꯥꯏꯕ ꯑꯃ, ꯋꯥꯔꯤ ꯑꯃ꯫ ꯍꯧꯖꯤꯛꯁꯦ ꯊꯕꯥꯇꯣꯟ 3ꯁꯦ ꯀꯔꯝ ꯀꯥꯟꯗ ꯔꯤꯂꯤꯁ ꯇꯧꯗꯣꯏꯅꯣꯅ ꯍꯪꯕ ꯍꯧꯅꯔꯦ꯫ ꯍꯪꯕꯁꯦ ꯑꯩꯉꯣꯟꯗ, ꯃꯗꯒꯤ ꯑꯩꯒꯤ ꯐꯦꯁꯕꯨꯛ ꯑꯦꯀꯥꯎꯟꯗ ꯀꯩꯗ ꯑꯃ ꯑꯃꯗ꯫ ꯍꯣꯏ, ꯍꯣꯏ꯫ ꯑꯗꯒꯤ ꯍꯧꯖꯤꯛꯁꯦ ꯑꯩꯈꯣꯏꯁꯤ ꯃꯦꯀꯤꯡꯁꯦ, ꯑꯩꯒꯤꯗꯤ ꯐꯤꯂꯝ ꯑꯅꯝꯕꯁꯦ ꯃꯦꯀꯤꯡꯁꯦ ꯍꯥꯟꯅ ꯂꯣꯏ ꯊꯥꯗꯣꯛꯑꯦꯕ, ꯐꯤꯂꯝ ꯃꯦꯀꯤꯡꯁꯦ꯫ ꯐꯤꯂꯝ ꯃꯦꯀꯤꯡꯁꯦ ꯍꯧꯖꯤꯛ 10 ꯃꯤꯅꯤꯠꯁꯀꯤ ꯄꯨꯔꯥ ꯁꯥꯔ ꯂꯩꯔꯀꯥꯟꯁꯤꯗ, ꯑꯩꯁꯦ ꯍꯧꯖꯤꯛ ꯊꯥꯗꯣꯛꯎꯕꯗ ꯃꯁꯤ ꯈꯤꯇꯪ ꯉꯟꯃꯜꯂꯤꯕ꯭ꯔꯥꯅ ꯈꯜꯂ ꯊꯥꯗꯣꯛꯇꯦꯕ꯫ ꯑꯣ, ꯑꯇꯩꯁꯨ ꯍꯥꯟꯅ ꯂꯣꯏꯒꯗꯧꯕ ꯃꯌꯥꯝ ꯑꯗꯨꯒ ꯀꯃꯥꯏꯅ ꯇꯧꯒꯦꯗ, ꯀꯥꯡꯕꯨ ꯈꯔꯅ, ꯑꯩꯈꯣꯏꯕꯨ ꯐꯤꯂꯝ ꯅꯨꯡꯁꯤꯕꯤꯕ ꯀꯥꯡꯕꯨ ꯈꯔꯅ, ꯃꯣꯏ ꯃꯣꯏ ꯃꯣꯕꯥꯏꯜꯗ ꯅꯝꯕ, ꯁꯨꯇꯤꯡ ꯇꯧꯔꯤꯉꯩꯗ ꯅꯝꯍꯧꯕ꯫ ꯑꯣꯀꯦ, ꯑꯣꯀꯦ, ꯑꯣꯀꯦ꯫ ꯐꯨꯇꯦꯖꯁꯦ, ꯃꯦꯀꯤꯡ ꯁꯦꯝꯃ ꯊꯥꯒꯠꯂꯛꯄ ꯋꯥꯅꯤ꯫ ꯍꯦꯛꯇ ꯃꯈꯟ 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 ꯊꯥꯒꯠꯂꯛꯈ꯭ꯔꯖꯥꯠꯅꯤ꯫ ꯑꯩ ꯌꯦꯡꯉꯦ, ꯅꯨꯡꯉꯥꯏ꯫ ꯑꯗꯒꯤ ꯃꯤ ꯃꯌꯥꯝ ꯑꯃꯅ ꯑꯩꯉꯣꯟꯗ ꯑꯃꯨꯛ ꯍꯥꯏꯔꯦ, "ꯀꯩꯅꯣ ꯅꯣꯏ ꯍꯟꯗꯛ ꯃꯦꯀꯤꯡꯁꯤꯕꯨ ꯀꯩꯅꯣ ꯇꯧꯔꯤꯁꯤꯕꯣ?" "ꯑꯦ, ꯑꯩꯈꯣꯏꯒꯤ ꯑꯝꯇ ꯅꯠꯇꯦ, ꯑꯣꯐꯤꯁꯤꯌꯦꯜ ꯅꯠꯇꯦ꯫ ꯑꯣꯐꯤꯁꯤꯌꯦꯜ ꯅꯠꯇꯦ꯫ ꯑꯗꯨꯗꯤ ꯀꯩꯅꯣꯅꯤ, ꯑꯩꯈꯣꯏꯒꯤ ꯁꯨꯝ ꯌꯦꯡꯕ ꯁꯨꯇꯤꯡ ꯂꯥꯛꯆꯕ꯫ ꯌꯦꯡꯈꯤꯕꯁꯤꯡꯅ ꯍꯣꯏ, ꯍꯣꯏ꯫ ꯑꯗꯨꯃꯥꯏꯅ ꯇꯧꯈꯤꯕꯅꯤ ꯈꯣꯠꯈꯤꯕꯅꯦꯅ" ꯑꯗꯨꯃꯥꯏꯅ ꯇꯧꯋꯤ꯫ ꯚꯥꯏꯔꯦꯜ ꯑꯣꯏꯔꯦꯅꯦ ꯑꯗꯨꯗꯤ꯫ ꯚꯥꯏꯔꯦꯜ ꯑꯣꯏꯔꯦ꯫ ꯑꯗꯩ ꯍꯧꯖꯤꯛꯁꯦ ꯆꯦꯔꯤꯇꯤꯁꯦ꯫ ꯍꯣꯏ꯫ ꯍꯟꯗꯛꯀꯤ ꯄꯥꯔꯤꯃꯣꯡꯒꯤ ꯆꯦꯔꯤꯇꯤ ꯂꯥꯛꯄ ꯃꯇꯝꯗ ꯊꯕꯥꯇꯣꯟꯒꯤ ꯆꯦꯔꯤꯇꯤ ꯌꯥꯎꯁꯜꯂꯝꯕꯅꯤ꯫ ꯑꯣ, ꯑꯦꯗꯚꯥꯟꯁꯇ? ꯑꯦꯗꯚꯥꯟꯁꯁꯦ꯫ ꯑꯣꯀꯦ꯫ ꯊꯕꯥꯇꯣꯟ 3ꯒꯤ ꯑꯦꯗꯚꯥꯟꯁ ꯄꯤꯖꯔꯝꯃꯒꯦꯅ꯫ ꯑꯩꯅ, "ꯍꯦ, ꯉꯟꯃꯜꯂꯤ, ꯉꯟꯃꯜꯂꯤ, ꯀꯥꯏꯗꯩꯅꯣ? ꯐꯤꯂꯝ ꯂꯣꯏꯔꯦ ꯈꯟꯅꯁꯦꯅ"꯫ ꯑꯗꯣ ꯂꯨꯁꯨ ꯌꯥꯝ ꯂꯨꯕ ꯐꯤꯂꯝ ꯑꯃꯗꯤ ꯑꯣꯏꯗꯣꯔꯤ ꯊꯕꯥꯇꯣꯟ 3ꯁꯦ꯫ ꯑꯗꯒꯤ ꯑꯩꯈꯣꯏꯅ 1, 2ꯁꯨ ꯂꯩꯈ꯭ꯔꯕꯅꯤꯅ 3 ꯆꯠꯊꯔꯛꯄꯁꯤꯗ ꯇꯔꯥꯏ ꯇꯔꯥꯏ ꯇꯧꯕ ꯁꯨꯡ ꯌꯥꯗꯕ ꯂꯩꯔꯤ꯫ ꯍꯥꯟꯅ ꯃꯃꯥꯡꯗ ꯂꯩꯕꯅꯤ ꯆꯤꯡꯊꯗꯣꯏꯅꯦꯕ꯫ ꯑꯗꯨꯅ 3ꯁꯤꯗꯤ ꯑꯩꯈꯣꯏꯅ ꯈꯤꯇꯪ ꯆꯦꯛꯁꯤꯟꯅ, ꯃꯇꯝ ꯈꯤꯇꯪ ꯂꯧꯔꯒ, ꯈꯔ ꯆꯦꯛꯁꯤꯟꯅ ꯑꯃꯨꯛꯇ ꯌꯦꯡꯍꯧꯒꯦ ꯇꯧꯕꯅꯦꯕ꯫ ꯑꯗꯨꯅ ꯃꯇꯝ ꯈꯤꯇꯪ ꯂꯧꯕꯅꯤ꯫ ꯑꯗꯣ ꯃꯊꯪ 2019ꯗꯗꯤ ꯔꯤꯂꯤꯁ ꯁꯣꯏꯗꯅ ꯇꯧꯅꯕꯒꯤ ꯄꯥꯟꯗꯝꯗꯤ ꯊꯝꯃꯦ꯫ ꯍꯥꯏꯕꯗꯤ ꯍꯥꯟꯅꯒꯤ ꯑꯇꯣꯞꯄ ꯃꯌꯥꯝꯒꯤ ꯃꯌꯥꯝꯁꯤꯁꯨ ꯂꯣꯏꯁꯤꯟꯈ꯭ꯔꯒ꯫ ꯄ꯭ꯔꯗꯛꯁꯟ ꯑꯣꯏꯖꯔꯒꯁꯨ, ꯑꯦꯁꯥꯏꯟꯃꯦꯟꯁꯤ ꯂꯣꯏꯈ꯭ꯔꯒ꯫ ꯌꯥꯝ ꯅꯨꯡꯉꯥꯏꯖꯩ ꯁꯨꯔꯖꯤꯠꯅ ꯂꯦꯡꯕꯤꯔꯛꯄ꯫ ꯑꯩꯈꯣꯏꯒꯤ all the best for your ꯊꯕꯥꯇꯣꯟ 3 ꯑꯩꯈꯣꯏꯁꯨ ꯌꯦꯡꯖꯒꯦ꯫ ꯑꯗꯨꯒ ꯂꯣꯏꯅꯅ ꯃꯈꯜ ꯃꯈꯜꯒꯤ ꯐꯤꯂꯝ ꯄꯨꯊꯣꯛꯄꯤꯗꯨꯅ ꯃꯅꯤꯄꯨꯔ ꯐꯤꯂꯝꯕꯨ ꯑꯅꯗꯔ ꯂꯦꯚꯦꯜ ꯑꯃꯗ ꯄꯨꯈꯠꯄꯗ ꯃꯇꯦꯡ ꯄꯥꯡꯕꯤꯅꯕ ꯊꯥꯒꯠꯆꯔꯤ꯫ Thank you. So, viewers, ꯉꯁꯤ ꯑꯩꯈꯣꯏ ꯁꯨꯔꯖꯤꯠꯅ ꯃꯌꯥꯝꯗ ꯊꯕꯥꯇꯣꯟ 1, 2 ꯑꯃꯁꯨꯡ 3 ꯄꯨꯊꯣꯛꯄꯤꯔꯒꯅꯤ꯫ ꯑꯗꯨꯒ ꯂꯣꯏꯅ ꯂꯣꯏꯅꯅ ꯑꯇꯣꯞ ꯑꯇꯣꯞꯄ ꯃꯈꯜꯒꯤ ꯗꯨꯔꯗꯔꯁꯟꯒꯤ ꯁꯣꯔꯠ ꯐꯤꯂꯝꯒꯤ ꯃꯌꯥꯝ ꯑꯃꯁꯨ ꯃꯍꯥꯛꯅ ꯍꯥꯟꯅ ꯄꯨꯊꯣꯛꯄꯤꯈ꯭ꯔꯕꯅꯤ꯫ So we are very proud to be, you know, with Surjit today. So see you tomorrow with another guest.